ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯇꯤꯡꯈꯪꯒꯤ ꯂꯩꯔꯥꯡ 42ꯁꯨꯕ ꯇꯥꯡꯀꯛ꯫ ꯂꯥꯏꯖꯒꯤ ꯋꯥꯍꯪꯗꯨꯗ ꯄꯨꯟꯁꯤꯕꯗꯨ ꯄꯤꯁꯨꯝꯗꯨ ꯈꯪꯁꯨꯛ ꯁꯨꯛꯆꯤꯜꯂꯒ ꯂꯥꯏꯖꯗ ꯃꯨꯟꯅ ꯌꯦꯡꯂꯒ ꯇꯞꯂꯞꯅ ꯈꯨꯝꯂꯛꯏ꯫ "ꯀꯩꯒꯤꯅꯣ ꯅꯪꯅ ꯑꯗꯨ ꯍꯪꯂꯤꯗꯣ?" "ꯃꯔꯝ ꯍꯪꯒꯅꯨ ꯗꯗꯥ, ꯍꯥꯏꯔꯣꯕꯁꯦ꯫" ꯄꯨꯟꯁꯤꯕꯗꯨ ꯊꯧꯁꯥꯗꯅ, "ꯆꯥꯛꯁꯦ ꯍꯥꯟꯅ ꯐꯖꯅ ꯆꯥꯊꯣꯛꯎ꯫" ꯂꯥꯏꯖꯗꯨ ꯑꯣꯏꯅꯅ ꯍꯥꯏꯔꯛꯏ꯫ "ꯌꯥꯔꯣꯏ, ꯌꯥꯝ ꯊꯨꯅ ꯍꯥꯏꯔꯛꯑꯣ ꯗꯗꯥ꯫" "ꯀꯩꯒꯤꯅꯣ ꯅꯪꯅ ꯀꯞꯄꯤꯗꯣ? ꯀꯞꯄꯗꯨ ꯇꯣꯛꯑꯣ, ꯆꯥꯛꯁꯦ ꯆꯥꯊꯣꯛꯂꯣ, ꯑꯗꯨꯒ ꯅꯪꯒꯤ ꯄꯥꯎꯈꯨꯝꯗꯨ ꯄꯤꯔꯒꯦ꯫" ꯂꯥꯏꯖꯁꯨ ꯆꯥꯛꯇꯨꯗ ꯃꯨꯟꯅ ꯌꯦꯡꯂꯒ, "ꯑꯗꯨꯈꯛ ꯆꯥꯔꯒ ꯇꯣꯛꯑꯒꯦ, ꯑꯩ ꯆꯥꯅꯤꯡꯗ꯭ꯔꯦ꯫" "ꯌꯥꯔꯣꯏ ꯆꯥꯗꯕ, ꯁꯤ ꯂꯣꯏꯅ ꯆꯥꯗꯧꯅꯤ꯫" ꯂꯥꯏꯖꯁꯨ ꯄꯨꯟꯁꯤꯕꯗ ꯃꯀꯣꯛꯇꯨ ꯆꯦꯞꯊꯔꯒ ꯌꯦꯡꯂꯛꯏ꯫ ꯄꯨꯟꯁꯤꯕꯁꯨ ꯆꯥꯛꯇꯨ ꯏꯜꯂꯤ꯫ ꯂꯥꯏꯖꯁꯨ ꯃꯃꯥꯏꯗꯨ ꯂꯨꯛꯊꯔꯒ ꯁꯨꯝ ꯆꯥꯏ꯫ ꯆꯥꯛꯇꯨ ꯆꯥꯕ ꯂꯣꯏꯁꯤꯜꯂꯛꯄꯒ ꯄꯨꯟꯁꯤꯕꯗꯨ ꯍꯧꯒꯠꯀꯦ ꯇꯧꯏ꯫ ꯂꯥꯏꯖꯗꯨ ꯄꯨꯟꯁꯤꯕꯒꯤ ꯃꯈꯨꯠꯇꯨ ꯄꯥꯏꯔꯒ, "ꯀꯥꯏꯗꯅꯣ ꯗꯗꯥ? ꯑꯩꯒꯤ ꯋꯥꯍꯪꯒꯤ ꯄꯥꯎꯈꯨꯝ ꯄꯤꯔꯝꯈꯣ꯫" ꯄꯨꯟꯁꯤꯕꯁꯨ ꯁꯣꯔ ꯑꯃ ꯁꯥꯡꯅ ꯍꯣꯟꯗꯣꯛꯂꯒ ꯂꯥꯏꯖꯗ ꯅꯨꯡꯁꯤꯅ ꯌꯦꯡꯂꯒ ꯇꯞꯂꯞꯅ ꯈꯨꯝꯂꯛꯏ꯫ "ꯂꯥꯏꯖ, ꯑꯩꯒꯤ ꯄꯥꯎꯈꯨꯝꯁꯤ ꯅꯪꯅꯗꯤ ꯌꯥꯝꯅ ꯇꯥꯅꯤꯡꯂꯔꯣꯏ, ꯑꯗꯨꯕꯨ ꯑꯩ ꯑꯁꯦꯡꯕꯗꯨꯗꯤ ꯍꯥꯏꯔꯒꯦ꯫ ꯑꯩꯒꯤ ꯄꯨꯟꯁꯤꯗ ꯅꯪ ꯅꯠꯇꯕ ꯅꯨꯄꯤ ꯑꯃꯠꯇ ꯅꯨꯡꯁꯤꯕꯒꯤ ꯂꯝꯕꯤꯁꯤꯗ ꯄꯨꯛꯅꯤꯡꯅ, ꯋꯥꯈꯜꯅ, ꯊꯃꯣꯏꯅ, ꯊꯋꯥꯏ ꯍꯛꯆꯥꯡ ꯌꯥꯎꯅ ꯉꯥꯎꯖꯈꯤꯕ, ꯅꯨꯡꯁꯤꯈꯤꯕ ꯅꯨꯄꯤ ꯑꯃꯠꯇ ꯂꯩꯇ꯭ꯔꯤ꯫ ꯑꯍꯥꯟꯕ ꯅꯨꯡꯁꯤꯈꯤꯕꯁꯨ ꯅꯪꯅꯤ, ꯑꯔꯣꯏꯕꯁꯨ ꯅꯪꯅꯤ꯫ ꯑꯗꯨꯕꯨ ꯑꯩ ꯈꯛꯅ ꯅꯨꯡꯁꯤꯕꯅꯤ꯫ ꯅꯪꯅ ꯑꯩꯕꯨ ꯅꯨꯡꯁꯤꯕ ꯉꯝꯗꯦ ꯍꯥꯏꯕꯁꯨ ꯑꯩ ꯈꯪꯏ꯫ ꯑꯗꯨꯕꯨ ꯅꯪꯅ ꯑꯩꯕꯨ ꯅꯨꯡꯁꯤꯗ꯭ꯔꯕꯁꯨ ꯑꯩꯒꯤ ꯅꯨꯡꯁꯤꯕꯁꯤꯗꯤ ꯅꯪꯈꯛ ꯁꯨꯝ ꯑꯣꯏꯒꯅꯤ꯫" ꯄꯨꯟꯁꯤꯕꯒꯤ ꯋꯥꯗꯨ ꯇꯥꯕꯗ ꯂꯥꯏꯖꯗꯨ ꯊꯃꯣꯏ ꯃꯥꯗꯤ ꯃꯀꯥ ꯂꯥꯝꯅ ꯍꯔꯥꯎꯕ ꯄꯣꯛꯏ꯫ ꯑꯗꯨꯒ ꯃꯥꯏꯊꯣꯡꯗꯨꯃꯗꯤ ꯍꯥꯟꯅ ꯀꯞꯂꯝꯕꯗꯨꯗꯒꯤ ꯍꯦꯟꯅ ꯊꯃꯣꯏ ꯁꯣꯛꯅ ꯍꯤꯛ ꯍꯤꯛꯇꯨꯅ ꯀꯞꯈꯠꯂꯛꯏ꯫ ꯃꯥꯒꯤ ꯗꯗꯥꯒꯤ ꯄꯥꯎꯈꯨꯝꯗꯨ ꯊꯃꯣꯏꯗ ꯄꯦꯟꯖꯔꯕꯁꯨ, ꯊꯃꯣꯏꯗ ꯐꯥꯎꯔꯤꯕ ꯏꯍꯨꯜꯗꯨꯗꯤ ꯆꯤꯟꯕꯥꯜ ꯌꯧꯅ ꯍꯥꯏꯗꯣꯛꯄ ꯉꯝꯖꯗꯦ꯫ ꯃꯈꯨꯠ ꯑꯅꯤꯗꯨꯅ ꯃꯃꯥꯏꯗꯨ ꯈꯨꯝꯖꯤꯜꯂꯒ ꯑꯗꯨꯃꯛ ꯀꯞꯄꯤ꯫ ꯄꯨꯟꯁꯤꯕꯁꯨ ꯂꯥꯏꯖꯅ ꯑꯗꯨꯝꯅ ꯀꯞꯂꯛꯄ ꯑꯗꯨꯗ ꯄꯨꯟꯁꯤꯕꯒꯤ ꯋꯥꯈꯜꯗꯗꯤ ꯃꯥꯒꯤ ꯄꯥꯎꯈꯨꯝꯗꯨꯗ ꯃꯍꯧꯁꯥꯒꯨꯝ ꯂꯥꯏꯖꯅ ꯁꯨꯝ ꯁꯥꯎꯕꯗꯨꯗ ꯉꯁꯤꯁꯨ ꯁꯥꯎꯔꯤꯕꯣꯏ ꯈꯜꯂꯤ꯫ ꯄꯨꯟꯁꯤꯕꯁꯨ ꯑꯃꯨꯛꯇꯪ ꯌꯦꯡꯂꯝꯂꯒ ꯃꯃꯥꯏꯗꯨ ꯂꯨꯛꯊꯈꯤ꯫ ꯂꯥꯏꯖꯅ ꯀꯞꯂꯤꯗꯨꯁꯨ ꯊꯦꯝꯖꯤꯟꯗꯦ꯫ ꯂꯥꯏꯖꯁꯨ ꯀꯞꯅ ꯀꯞꯅ ꯄꯨꯟꯁꯤꯕꯗ ꯌꯦꯡꯂꯒ ꯋꯥꯈꯜꯗꯁꯨ ꯈꯜꯂꯤ꯫ "ꯗꯗꯥ, ꯅꯪꯅ ꯑꯩꯕꯨ ꯑꯗꯨꯛ ꯅꯨꯡꯁꯤꯔꯝꯃꯤꯁꯦ ꯀꯔꯤꯒꯤꯅꯣ? ꯗꯗꯥꯅ ꯑꯩꯕꯨ ꯅꯨꯡꯁꯤ ꯍꯥꯏꯔꯛꯄꯗ ꯌꯥꯝ ꯁꯥꯎꯅꯤꯡꯂꯝꯕ ꯑꯩꯒꯤ ꯊꯃꯣꯏꯁꯦ, ꯉꯁꯤꯗꯤ ꯑꯩꯒꯤ ꯊꯃꯣꯏꯁꯦ ꯑꯁꯨꯛ ꯇꯝꯊꯤꯅ ꯄꯦꯠꯊꯔꯤꯁꯦ ꯀꯔꯤꯒꯤꯅꯣ? ꯑꯁꯤꯕꯨ ꯑꯩꯅ ꯗꯗꯥ ꯅꯪꯕꯨ ꯅꯨꯡꯁꯤꯕꯒꯤꯔꯣ? ꯑꯩꯕꯨ ꯀꯔꯤ ꯄꯥꯎꯈꯨꯝ ꯄꯤꯌꯨ ꯍꯥꯏꯕꯅꯣ? ꯗꯗꯥꯒꯤ ꯄꯥꯎꯈꯨꯝꯗꯨꯗ ꯑꯩꯒꯤ ꯃꯤꯠꯀꯤ ꯄꯤꯁꯦ ꯇꯥꯔꯛꯀꯅꯨ ꯍꯥꯏꯕ ꯌꯥꯗ꯭ꯔꯤꯁꯦ ꯀꯔꯤꯒꯤꯅꯣ ꯗꯗꯥ? ꯑꯩ ꯑꯉꯥꯎꯕꯤ ꯑꯣꯏꯔꯦ꯫" ꯄꯨꯟꯁꯤꯕꯁꯨ ꯃꯃꯥꯏꯗꯣ ꯑꯣꯟꯁꯤꯟꯗꯕꯤ ꯇꯞꯂꯞꯅ ꯍꯥꯏꯔꯛꯏ, "ꯃꯃꯥꯡꯗꯁꯨ ꯀꯌꯥꯔꯛ ꯍꯥꯏꯈ꯭ꯔꯦ, ꯑꯩꯒꯤꯗꯤ ꯄꯨꯛꯅꯤꯡꯒꯤ ꯋꯥꯗꯣ ꯑꯁꯦꯡꯕ ꯍꯥꯏꯕꯅꯤ꯫ ꯑꯗꯨꯗꯤ ꯌꯥꯝ ꯀꯥ ꯍꯦꯟꯅ ꯈꯟꯖꯤꯟꯒꯅꯨ꯫ ꯑꯩꯅ ꯅꯪꯕꯨ ꯌꯥꯝ ꯋꯥꯍꯜꯂꯦ꯫ ꯀꯞꯄꯗꯨ ꯇꯣꯛꯑꯣ, ꯋꯥꯔꯅꯤ, ꯄꯣꯊꯥꯔꯣ꯫" ꯄꯨꯟꯁꯤꯕꯒꯤ ꯋꯥꯗꯨ ꯇꯥꯕꯗ ꯂꯥꯏꯖꯁꯨ ꯒ꯭ꯌꯥꯟ ꯈꯪꯇꯥ ꯇꯥꯏ꯫ ꯋꯥꯗꯤ ꯉꯥꯡꯗ ꯄꯨꯟꯁꯤꯕꯗ ꯌꯦꯡꯂꯛꯏ꯫ ꯄꯨꯟꯁꯤꯕꯁꯨ ꯃꯣꯡ ꯍꯥꯗꯕ ꯃꯥꯏꯊꯣꯡꯗꯨꯗ ꯂꯥꯏꯖꯗ ꯑꯃꯨꯛꯇꯪ ꯌꯦꯡꯂꯝꯂꯒ ꯄ꯭ꯂꯦꯠꯇꯨ ꯄꯥꯏꯔꯒ ꯐꯨꯛ ꯍꯧꯒꯠꯂꯒ, "ꯃꯈꯥꯗ ꯑꯩ ꯆꯥꯛ ꯑꯝꯇ ꯆꯥꯔꯨꯈꯤꯒꯦ꯫" ꯂꯥꯏꯖꯗꯨ ꯃꯄꯤꯗꯨ ꯐꯠ ꯐꯠ ꯇꯩꯊꯣꯛꯂꯒ ꯊꯨꯅ ꯍꯪꯂꯛꯏ, "ꯄꯨꯡ ꯀꯌꯥ ꯆꯪꯅꯤ?" ꯄꯨꯟꯁꯤꯕꯗꯨ ꯋꯥꯈꯜ ꯅꯨꯡꯉꯥꯏꯔꯝꯗꯕꯗꯨ ꯂꯥꯏꯖꯒꯤ ꯋꯥꯗꯨ ꯇꯥꯕꯗ ꯈꯪꯅꯣꯛ ꯅꯣꯛꯅꯤꯡꯂꯛꯏ꯫ ꯅꯣꯛꯐꯦꯠ ꯇꯧꯔꯒ, "ꯀꯨꯏꯔꯣꯏ꯫" "ꯀꯌꯥꯝ ꯂꯥꯞꯄꯅꯣ?" "ꯃꯈꯥꯗꯅꯤ꯫" "ꯗꯗꯥ, ꯑꯩꯁꯨ ꯂꯥꯛꯀꯦ꯫" "ꯀꯥꯊꯣꯛ ꯀꯥꯁꯤꯟ ꯇꯧꯕꯗ ꯋꯥꯔꯅꯤ꯫ ꯀꯩꯒꯤꯅꯣ, ꯅꯪ ꯅꯊꯟꯇ ꯂꯩꯕ ꯀꯤꯕꯒꯤꯔꯣ?" ꯂꯥꯏꯖꯗꯨ ꯑꯣꯏꯅꯅ ꯍꯥꯏꯔꯛꯏ, "ꯑꯧ, ꯀꯤꯕꯒꯤꯅꯤ꯫" ꯄꯨꯟꯁꯤꯕꯁꯨ ꯂꯥꯏꯖꯗ ꯑꯃꯨꯛꯇꯪ ꯌꯦꯡꯂꯝꯂꯒ ꯇꯞꯅ ꯊꯣꯛꯈ꯭ꯔꯦ꯫ ꯃꯈꯥꯗ ꯀꯨꯝꯂꯛꯇꯨꯅ ꯀꯤꯆꯟꯗ ꯆꯪꯂꯒ ꯂꯨꯈꯥꯛꯁꯤꯡꯗꯨ ꯊꯅꯝꯂꯒ ꯗꯥꯏꯅꯤꯡ ꯇꯦꯕꯜ ꯃꯊꯛꯇ ꯂꯩꯔꯤꯕ ꯆꯥꯛꯇꯨ ꯆꯤꯡꯊꯣꯛꯂꯒ ꯆꯥꯒꯦ ꯍꯦꯛ ꯇꯧꯕꯒ ꯂꯥꯏꯖꯅ ꯀꯤꯔꯨꯞ ꯀꯤꯔꯨꯞ ꯌꯦꯡꯂꯒ ꯂꯩꯍꯧꯕꯗꯨ ꯃꯤꯠꯇ ꯈꯪꯎ ꯎꯔꯛꯏ꯫ ꯆꯥꯛꯇꯨ ꯍꯨꯞꯁꯤꯟꯕ ꯉꯝꯗꯦ꯫ ꯐꯨꯛ ꯍꯧꯒꯠꯂꯒ ꯆꯥꯛ ꯍꯥꯞꯄ ꯄ꯭ꯂꯦꯠꯇꯨ ꯄꯥꯏꯔꯒ ꯃꯣꯏꯒꯤ ꯔꯨꯝꯗ ꯑꯣꯏꯅ ꯄꯨꯁꯤꯜꯂꯛꯏ꯫ ꯂꯥꯏꯖꯁꯨ ꯃꯀꯣꯛꯇꯨ ꯆꯦꯞꯊꯔꯒ ꯑꯗꯨꯃꯛ ꯄꯨꯟꯁꯤꯕꯒꯤ ꯃꯥꯏꯀꯩ ꯌꯦꯡꯖꯕꯅꯤ꯫ ꯄꯨꯟꯁꯤꯕꯅ ꯆꯪꯂꯛꯄꯗꯨꯗ ꯈꯪꯄ꯭ꯔꯦꯛ ꯈꯪꯉꯤ, ꯃꯃꯥꯏꯗꯨ ꯂꯨꯛꯊꯗꯨꯅ ꯂꯩꯈ꯭ꯔꯦ꯫ ꯄꯨꯟꯁꯤꯕꯁꯨ ꯂꯥꯏꯖꯒꯤ ꯃꯇꯧꯗꯨꯗ ꯋꯥꯗꯤ ꯉꯥꯡꯗ ꯊꯃꯣꯏꯗ ꯇꯨꯃꯤꯟꯅ ꯈꯜꯂꯤ꯫ "ꯀꯔꯤꯅꯣ ꯁꯤꯕꯣ? ꯄꯪꯈꯪꯗ ꯈꯪꯂꯤꯁꯤꯕꯣ?" ꯄꯨꯟꯁꯤꯕꯁꯨ ꯆꯪꯁꯤꯜꯂꯛꯂꯒ ꯆꯥꯛꯇꯨ ꯇꯦꯕꯜ ꯃꯊꯛꯇ ꯊꯝꯂꯒ ꯁꯣꯐꯥꯗꯨꯗ ꯐꯝꯂꯒ ꯆꯥꯛꯇꯨ ꯆꯥꯕ ꯍꯧꯏ꯫ ꯂꯥꯏꯖꯁꯨ ꯆꯦꯞꯊꯔꯒ ꯄꯨꯟꯁꯤꯕꯅ ꯆꯥꯛ ꯆꯥꯔꯤꯗꯨ ꯇꯨꯃꯤꯟꯅ ꯌꯦꯡꯂꯒ ꯋꯥꯈꯜꯗꯁꯨ ꯈꯜꯂꯤ, "ꯗꯗꯥ, ꯅꯪꯒꯤ ꯅꯅꯥꯛꯇ ꯑꯩꯁꯦ ꯑꯗꯨꯝ ꯂꯩꯔꯗꯤ ꯗꯗꯥꯒꯤ ꯋꯥꯈꯜꯗ ꯉꯥꯎꯈꯤꯗꯅ ꯃꯣꯏ ꯕꯦꯡꯒꯨꯔꯦꯁꯇ ꯀꯣꯏꯆꯠ ꯆꯠꯂꯅꯤ꯫ ꯃꯣꯏ ꯕꯦꯡꯒꯨꯔꯦꯒꯤ ꯕꯖꯥꯔꯗꯨꯗ ꯇꯥꯈ꯭ꯔꯗꯤ ꯀꯃꯥꯏꯅ ꯇꯧꯅꯤ? ꯑꯩꯒꯤ ꯋꯥꯈꯜꯁꯦ ꯑꯔꯥꯟꯕ ꯂꯝꯕꯤꯗ ꯈꯣꯡ ꯊꯥꯡꯒꯦ ꯑꯃꯨꯛ ꯑꯃꯨꯛ ꯇꯧꯔꯛꯂꯤꯁꯦ ꯀꯔꯤꯒꯤꯅꯣ? ꯑꯗꯨ ꯇꯧꯕ ꯌꯥꯗꯦ꯫ ꯗꯗꯥꯒꯤꯗꯃꯛ ꯀꯠꯊꯣꯛꯑꯣ꯫ ꯅꯨꯡꯁꯤꯕꯗꯤ ꯌꯥꯗꯦ꯫ ꯑꯩꯒꯤ ꯊꯃꯣꯏꯁꯤꯗ ꯐꯥꯎꯔꯤꯕ ꯏꯍꯨꯜꯁꯦ ꯗꯗꯥꯕꯨ ꯅꯨꯡꯁꯤꯕꯒꯤ ꯏꯍꯨꯜ ꯁꯣꯏꯗꯅ ꯑꯣꯏꯒꯅꯤ꯫ ꯑꯗꯨꯕꯨ ꯑꯩꯅ ꯅꯨꯡꯁꯤꯔꯁꯨ ꯑꯩꯒꯤ ꯆꯤꯟꯕꯥꯜꯁꯤꯅꯗꯤ ꯅꯨꯡꯁꯤ ꯍꯥꯏꯅ ꯐꯣꯡꯗꯣꯛꯄ ꯉꯝꯂꯣꯏꯌꯦ ꯗꯗꯥ꯫ ꯖꯔꯅꯤ ꯂꯥꯛꯄꯒꯤꯔ ꯀꯔꯤꯅꯣ, ꯄꯨꯟꯁꯤꯕꯁꯨ ꯆꯥꯛꯇꯨ ꯆꯥꯁꯤꯟꯕ ꯌꯥꯗ꯭ꯔꯦ꯫ ꯈꯔ ꯆꯥꯔꯒ ꯇꯣꯛꯂꯦ꯫ ꯆꯥꯛ ꯇꯣꯛꯂꯕ ꯃꯇꯨꯡ ꯄꯨꯟꯁꯤꯕꯗꯨ ꯋꯥꯁꯔꯨꯝ ꯆꯪꯂꯨꯔꯒ ꯂꯥꯏꯖꯥꯒꯤ ꯃꯅꯥꯛꯇ ꯆꯪꯁꯤꯜꯂꯛꯏ꯫ ꯐꯃꯥꯡꯗꯨꯗ ꯂꯦꯞꯂꯒ, "ꯄꯣꯊꯥꯔꯣ, ꯑꯩ ꯊꯕꯛ ꯉꯥꯏꯍꯥꯛ ꯇꯧꯈꯤꯒꯦ꯫" ꯂꯥꯏꯖꯥꯗꯨ ꯀꯩꯝꯇ ꯈꯨꯝꯗꯦ, ꯇꯞꯅ ꯇꯨꯝꯊꯈꯤ꯫ ꯄꯨꯟꯁꯤꯕꯁꯨ ꯐꯩꯖꯨꯞꯇꯨ ꯆꯤꯡꯈꯠꯂꯒ ꯁꯨꯞꯄꯤꯔꯝꯂꯒ ꯄ꯭ꯔꯞ ꯄ꯭ꯔꯞ ꯆꯠꯈ꯭ꯔꯦ꯫ ꯂꯒꯦꯖꯇꯒꯤ ꯂꯥꯏꯖꯥꯒꯤ ꯗꯥꯏꯔꯤꯗꯨꯒ ꯃꯥꯅ ꯂꯩꯔꯛꯄ ꯗꯥꯏꯔꯤꯗꯨꯒ ꯂꯧꯊꯣꯛꯂꯒ ꯇꯦꯕꯜ ꯃꯊꯛꯇꯨꯗ ꯊꯝꯂꯒ ꯗꯥꯏꯔꯤꯗꯨꯗ ꯌꯥꯎꯔꯤꯕ ꯃꯌꯦꯛꯁꯤꯡꯗꯨ ꯁꯤꯟꯗꯣꯛꯄ ꯍꯧꯏ꯫ ꯑꯁꯣꯝꯗ ꯂꯥꯏꯖꯥꯁꯨ ꯇꯨꯝꯊꯕ ꯌꯥꯗ꯭ꯔꯦ, ꯇꯧꯐꯝ ꯈꯪꯗ ꯐꯨꯛ ꯍꯧꯒꯠꯂꯒ ꯃꯀꯣꯛꯇꯨ ꯆꯦꯞꯊꯔꯛꯂꯒ, "ꯗꯗꯥ!" ꯄꯨꯟꯁꯤꯕꯗꯨ ꯌꯦꯡꯈꯠꯂꯛꯏ꯫ "ꯀꯩꯗꯧꯔꯒꯦ? ꯀꯌꯥꯝ ꯋꯥꯠꯂꯤꯕꯅꯣ ꯇꯨꯝꯒꯗꯕ?" "ꯋꯥꯠꯂꯤꯌꯦ꯫ ꯀꯩꯒꯤꯅꯣ? ꯇꯨꯝꯊꯕ ꯌꯥꯗ꯭ꯔꯕꯣ?" "ꯌꯥꯗ꯭ꯔꯦ꯫ ꯑꯩꯒꯤ ꯐꯣꯟꯗꯤ?" "ꯃꯣꯟ ꯃꯌꯥꯗ ꯂꯩꯍꯧꯕꯅꯦ꯫" ꯂꯥꯏꯖꯥꯗꯨ ꯃꯃꯥꯏꯗꯣ ꯑꯃꯨꯛ ꯂꯩꯊꯣꯛꯈ꯭ꯔꯦ꯫ ꯄꯨꯟꯁꯤꯕꯁꯨ ꯅꯣꯛꯃꯤ ꯅꯣꯛꯃꯤ ꯂꯥꯏꯖꯥꯒꯤ ꯗꯥꯏꯔꯤꯗꯨꯗ ꯌꯦꯡꯂꯒ ꯑꯃꯨꯛ ꯁꯤꯟꯕ ꯍꯧꯏ꯫ ꯂꯥꯏꯖꯥꯁꯨ ꯐꯣꯟꯗꯨ ꯁꯨꯝ ꯌꯦꯡꯂꯝꯕꯗꯒꯤ ꯃꯃꯤꯠꯇꯨ ꯎꯏꯊꯈ꯭ꯔꯦ꯫ ꯄꯨꯟꯁꯤꯕꯁꯨ ꯂꯥꯏꯖꯥꯅ ꯇꯨꯃꯤꯟꯅ ꯂꯩꯈꯤꯕꯗꯨꯗ ꯇꯨꯝꯊꯈ꯭ꯔ ꯃꯥꯜꯂꯦ ꯈꯜꯂꯗꯨꯅ ꯗꯥꯏꯔꯤꯗꯨꯗ ꯊꯋꯥꯏ ꯂꯨꯞꯁꯤꯟꯅ ꯌꯦꯡꯂꯒ ꯂꯃꯥꯏ ꯈꯨꯗꯤꯡ ꯁꯤꯟꯗꯣꯛꯅꯕ ꯂꯥꯛꯅꯔꯤ꯫ ꯇꯨꯝꯅꯤꯡꯕꯒꯤ ꯋꯥꯈꯜ ꯂꯩꯇ꯭ꯔꯦ꯫ ꯂꯥꯏꯖꯥꯁꯨ ꯉꯥꯏꯍꯥꯛ ꯇꯨꯝꯂꯨꯔꯕ ꯃꯇꯨꯡ ꯃꯤꯠ ꯁꯤꯡꯂꯛꯏ꯫ ꯃꯃꯤꯠꯇꯨ ꯐꯥꯛꯂꯤ ꯐꯥꯛꯂꯤ ꯌꯦꯡꯂꯛꯏ꯫ ꯐꯃꯨꯡꯗꯨꯗ ꯃꯊꯟꯇ ꯇꯨꯝꯂꯒ ꯂꯩꯔꯝꯕꯗꯨꯗ ꯃꯃꯤꯠꯇꯨ ꯈꯪꯄꯥꯡ ꯄꯥꯡꯊꯣꯛꯏ꯫ ꯐꯨꯛ ꯍꯧꯒꯠꯂꯒ ꯐꯃꯨꯡꯗꯒꯤ ꯐꯟ ꯆꯣꯡꯊꯔꯛꯏ꯫ ꯄꯨꯟꯁꯤꯕꯗꯨ ꯁꯣꯐꯥꯗ ꯐꯝꯂꯒ ꯂꯩꯔꯝꯕꯗꯨꯗ ꯈꯣꯏꯁꯥꯎꯅꯅ ꯄꯨꯟꯁꯤꯕꯒꯤ ꯃꯅꯥꯛꯇ ꯄ꯭ꯔꯞ ꯄ꯭ꯔꯞ ꯆꯪꯁꯤꯜꯂꯛꯂꯒ ꯈꯪꯀꯧ ꯀꯧꯔꯛꯏ, "ꯗꯗꯥ!" ꯄꯨꯟꯁꯤꯕꯁꯨ ꯈꯪꯄ꯭ꯔꯦꯛ ꯈꯪꯉꯤ꯫ ꯂꯥꯏꯖꯥꯒꯤ ꯗꯥꯏꯔꯤꯗꯨ ꯇꯥꯞ ꯄꯥꯏꯔꯒ ꯇꯨꯡꯗ ꯁꯠ ꯂꯣꯠꯂꯗꯨꯅ, "ꯀꯩꯗꯧꯔꯒꯦ?" ꯂꯥꯏꯖꯥꯗꯨ ꯃꯥꯅ ꯆꯨꯝꯕ ꯁꯥꯗꯅ ꯁꯥꯎꯔꯞ ꯍꯥꯏꯔꯛꯏ, "ꯀꯩꯗꯧꯔꯒꯦ ꯀꯥꯏꯅ? ꯍꯧꯖꯤꯛ ꯐꯥꯎꯕ ꯇꯨꯝꯗ꯭ꯔꯤꯁꯦ ꯀꯩꯒꯤꯅꯣ? ꯀꯩꯅꯣ ꯇꯨꯡꯗ ꯂꯣꯠꯂꯤꯗꯣ?" "ꯀꯩꯅꯣꯝꯃ ꯀꯟꯅ ꯁꯤꯜꯂꯤ, ꯅꯪꯅ ꯎꯕ ꯌꯥꯗꯕ꯫ ꯑꯩ ꯇꯨꯝꯅꯤꯡꯗ꯭ꯔꯤ꯫ ꯇꯨꯝꯅꯤꯡꯂꯁꯨ ꯑꯩꯗꯤ ꯁꯤꯗ ꯁꯨꯝ ꯇꯨꯝꯂꯒꯦ꯫" "ꯀꯩꯒꯤ ꯁꯤꯗ ꯇꯨꯝꯗꯣꯏꯗꯤ?" ꯄꯨꯟꯁꯤꯕꯁꯨ ꯂꯥꯏꯖꯥꯒꯤ ꯃꯇꯧꯗꯨ ꯌꯦꯡꯅꯤꯡꯕꯒꯤ ꯂꯛꯅꯔꯛꯏ꯫ "ꯊꯪꯅꯕ ꯔꯨꯝꯁꯦ ꯁꯦꯡꯗꯣꯛꯍꯧꯗ꯭ꯔꯦ, ꯑꯗꯨꯅ ꯁꯤꯗ ꯑꯣꯏꯅ ꯇꯨꯝꯂꯒꯦ꯫ ꯍꯌꯦꯡꯕꯨꯗꯤ ꯁꯦꯡꯗꯣꯛꯂꯒ ꯑꯁꯣꯝꯗ ꯂꯩꯈ꯭ꯔꯗꯧꯅꯤ꯫" ꯂꯥꯏꯖꯥꯗꯨ ꯇꯟꯖꯥꯗꯨꯗ ꯃꯥꯅ ꯍꯥꯏꯈꯤꯕꯗꯨ ꯀꯥꯎꯈ꯭ꯔꯦ, ꯁꯠ ꯁꯠ ꯈꯨꯝꯗꯣꯔꯛꯏ, "ꯗꯗꯥ, ꯑꯩꯈꯣꯏꯅꯤ ꯀꯥ ꯇꯣꯉꯥꯟꯅ ꯂꯩꯗꯣꯏꯕ?" "ꯅꯪꯅ ꯀꯥ ꯇꯣꯉꯥꯟꯅ ꯂꯩꯁꯤ ꯍꯥꯏꯗꯨꯗꯤ꯫" ꯂꯥꯏꯖꯥꯗꯨ ꯍꯧꯖꯤꯛꯇꯗ ꯅꯤꯡꯁꯤꯡꯂꯛꯏ꯫ ꯄꯨꯟꯁꯤꯕꯒꯤ ꯃꯃꯥꯡꯗ ꯏꯀꯥꯏꯕꯅꯁꯨ ꯂꯣꯏꯔꯦ꯫ ꯄꯥꯎꯈꯨꯝꯁꯨ ꯄꯤꯐꯝ ꯈꯪꯗꯦ꯫ ꯁꯣꯐꯥꯗꯨꯗ ꯉꯦꯛ ꯐꯝꯊꯔꯒ, "ꯑꯩꯁꯨ ꯇꯨꯝꯃꯔꯣꯏ ꯑꯗꯨꯗꯤ꯫" ꯄꯨꯟꯁꯤꯕꯗꯨ ꯂꯥꯏꯖꯥꯗ ꯑꯣꯟꯁꯤꯜꯂꯛꯇꯨꯅ, "ꯐꯃꯨꯡ ꯑꯃꯁꯤꯗ ꯑꯩꯈꯣꯏꯅꯤ ꯀꯃꯥꯏꯅ ꯇꯨꯃꯤꯟꯅꯗꯣꯏꯅꯣ?" "ꯇꯉꯥꯏ ꯐꯗ꯭ꯔꯗꯤ ꯊꯦꯡꯅꯗꯕꯤꯗ ꯇꯨꯝꯕ ꯇꯥꯔꯦꯗꯅ꯫" ꯑꯗꯨꯗꯤ ꯆꯠꯂꯝꯃꯣ ꯆꯠꯂꯣ, ꯑꯩ ꯗꯥꯏꯔꯤꯁꯦ ꯄꯨꯔꯒ ꯂꯥꯛꯑꯒꯦ꯫" ꯂꯥꯏꯖꯁꯨ ꯑꯗꯨꯇꯗ ꯐꯨꯛ ꯍꯧꯒꯠꯂꯒ ꯆꯠꯈ꯭ꯔꯦ꯫ ꯄꯨꯟꯁꯤꯕꯁꯨ ꯌꯥꯝ ꯍꯔꯥꯎꯅ ꯗꯥꯏꯔꯤ ꯑꯅꯤꯗꯣ ꯄꯥꯏꯔꯒ ꯂꯥꯏꯖꯒꯤ ꯃꯇꯨꯡ ꯏꯟꯅꯔꯛꯏ꯫ ꯂꯥꯏꯖꯁꯨ ꯋꯥꯜꯗꯨ ꯅꯛꯅ ꯇꯨꯝꯃꯤ꯫ ꯄꯨꯟꯁꯤꯕꯁꯨ ꯐꯃꯨꯡꯗ ꯇꯞꯅ ꯀꯥꯈꯠꯂꯒ ꯐꯝꯂꯒ, "ꯇꯨꯝꯃꯨ, ꯑꯩ ꯉꯥꯛꯇꯪ ꯁꯤꯟꯈꯤꯒꯦ꯫" ꯂꯥꯏꯖꯗꯨ ꯃꯃꯥꯏꯗꯨ ꯁꯠ ꯑꯣꯟꯁꯤꯜꯂꯛꯂꯒ, "ꯗꯗꯥ, ꯑꯩꯒꯤ ꯗꯥꯏꯔꯤꯗꯨꯔꯣ?" ꯄꯨꯟꯁꯤꯕꯗꯨ ꯃꯈꯨꯠꯇꯨꯅ ꯐꯠ ꯈꯨꯝꯖꯤꯜꯂꯒ, "ꯃꯥꯅꯦ, ꯅꯪ ꯌꯦꯡꯂꯛꯀꯅꯨ, ꯎꯕ ꯌꯥꯗꯕ ꯈꯨꯠꯏ ꯌꯥꯎꯏ꯫" ꯂꯥꯏꯖꯁꯨ ꯒ꯭ꯌꯥꯟ ꯈꯪꯇꯥ ꯇꯥꯏ꯫ ꯃꯈꯨꯠꯇꯨꯅ ꯃꯃꯤꯠꯇꯨꯗ ꯊꯝꯂꯒ ꯃꯈꯨꯠ ꯅꯥꯝꯃꯗꯨꯅ ꯄꯨꯟꯁꯤꯕꯒꯤ ꯐꯨꯔꯤꯠꯇ ꯄꯥꯏꯔꯒ ꯇꯨꯝꯊꯈ꯭ꯔꯦ꯫ ꯄꯨꯟꯁꯤꯕꯁꯨ ꯂꯥꯏꯖꯗ ꯍꯥꯏꯐꯦꯠ ꯌꯦꯡꯂꯝꯂꯒ ꯉꯥꯏꯍꯥꯛ ꯁꯤꯜꯂꯒ ꯂꯥꯏꯖꯒꯤ ꯃꯅꯥꯛꯇ ꯇꯞꯅ ꯇꯨꯝꯊꯩ꯫ ꯃꯊꯪꯒꯤ ꯅꯨꯃꯤꯠꯅꯤ꯫ ꯄꯨꯟꯁꯤꯕꯒꯤ ꯐꯣꯟꯗꯨ ꯔꯤꯡ ꯈꯤꯡꯂꯛꯏ꯫ ꯄꯨꯟꯁꯤꯕꯁꯨ ꯃꯈꯨꯠꯇꯨꯅ ꯃꯥꯔꯒ ꯐꯣꯟꯗꯨ ꯄꯥꯏꯈꯠꯂꯤ꯫ "ꯍꯜꯂꯣ꯫" ꯁꯅꯥꯍꯜꯅ, "ꯄꯨꯟꯁꯤꯕ, ꯕꯕꯥꯅꯦ, ꯅꯣꯏꯕꯨ ꯌꯧꯔꯕ꯭ꯔꯣ?" ꯄꯨꯟꯁꯤꯕꯗꯨ ꯃꯤꯠ ꯈꯪꯁꯤꯡ ꯁꯤꯡꯉꯤ꯫ ꯐꯨꯛ ꯍꯧꯒꯠꯂꯒ ꯌꯥꯝ ꯒ꯭ꯌꯥꯟ ꯇꯥꯅ, "ꯍꯣꯏ, ꯌꯧꯔꯦ ꯕꯕꯥ꯫ ꯉꯔꯥꯡꯗꯤ ꯐꯣꯟꯗꯣ ꯆꯠꯇꯦ꯫" "ꯑꯣ, ꯕꯕꯥ ꯍꯣꯏꯅ ꯐꯣꯟ ꯇꯧꯔꯛꯄꯗꯣ ꯐ꯭ꯂꯥꯏꯠ ꯇꯣꯡꯂꯤꯉꯩ ꯃꯇꯝꯗ ꯑꯣꯏꯔꯝꯒꯅꯤ, ꯑꯗꯨꯅꯅꯤ꯫" "ꯍꯣꯏꯅꯦ, ꯀꯔꯤ ꯀꯔꯤꯅꯣ ꯌꯥꯝ ꯉꯥꯡꯉꯤꯅꯦ꯫ ꯉꯥꯏꯈꯣ, ꯉꯥꯏꯈꯣ, ꯂꯤꯟꯊꯣꯏꯅ ꯇꯝꯕꯗ ꯂꯥꯏꯖꯁꯨ ꯌꯥꯎꯏ ꯍꯥꯏꯅ ꯇꯥꯏꯅꯦ꯫" "ꯍꯣꯏ ꯕꯕꯥ, ꯌꯥꯎꯏ꯫ ꯂꯝ ꯀꯣꯏꯕ ꯑꯣꯏꯅ ꯆꯠꯂꯨꯁꯦꯅ ꯁꯨꯝ ꯂꯥꯛꯃꯤꯟꯅꯔꯕ꯫" "ꯏꯆꯥꯁꯥ, ꯅꯣꯏꯁꯦ ꯑꯣꯟꯊꯣꯛꯅ ꯄꯪꯈ꯭ꯔꯦꯗ꯫ ꯅꯪ ꯆꯠꯂꯁꯨ ꯏꯕꯦꯝꯃꯗꯣ ꯊꯅꯝꯕ ꯌꯥꯗꯕ꯭ꯔꯣ?" ꯁꯅꯥꯍꯜꯒꯤ ꯋꯥꯗꯨ ꯇꯥꯕꯗ ꯄꯨꯟꯁꯤꯕꯗꯨ ꯈꯨꯝꯕ ꯉꯝꯗ꯭ꯔꯦ, ꯇꯨꯃꯤꯟꯅ ꯂꯩ꯫ ꯁꯅꯥꯍꯜꯗꯨꯁꯨ ꯃꯈꯥ ꯇꯥꯔꯛꯏ꯫ "ꯅꯣꯏ ꯑꯅꯤ ꯄꯨꯟꯅ ꯆꯠꯀꯦ ꯍꯥꯏꯔꯁꯨ ꯊꯥ ꯐꯥꯔꯒ ꯆꯠꯄ ꯌꯥꯗ꯭ꯔꯣ?" ꯄꯨꯟꯁꯤꯕꯁꯨ ꯇꯞꯂꯞ ꯈꯨꯝꯂꯛꯏ꯫ "ꯍꯣꯏ ꯕꯕꯥ, ꯆꯨꯝꯃꯦ꯫ ꯑꯩꯁꯨ ꯁꯣꯝꯗ ꯊꯕꯛꯁꯤ ꯌꯥꯗꯕꯒꯤ ꯍꯥꯊꯨ ꯍꯥꯊꯨ ꯂꯥꯛꯄꯅꯤ꯫" "ꯍꯣꯏꯅꯦ, ꯅꯪꯅ ꯊꯕꯛ ꯌꯥꯗ꯭ꯔꯁꯨ ꯂꯥꯏꯖꯗꯨ ꯂꯩꯍꯧꯕ ꯌꯥꯏ꯫ ꯂꯥꯏꯖꯗꯤ ꯍꯧꯒꯠꯈ꯭ꯔꯕ꯭ꯔꯥ?" "ꯍꯧꯒꯠꯇ꯭ꯔꯤꯌꯦ ꯕꯕꯥ, ꯄꯥꯏꯍꯜꯂꯛꯎꯔꯥ? ꯑꯩ ꯍꯧꯗꯣꯛꯀꯦ꯫" "ꯄꯥꯏꯍꯜꯂꯛꯎ꯫" ꯄꯨꯟꯁꯤꯕꯁꯨ ꯂꯥꯏꯖꯗ ꯑꯣꯟꯁꯤꯜꯂꯛꯂꯒ ꯂꯥꯏꯖꯒꯤ ꯂꯦꯡꯖꯨꯝꯗꯨꯗ ꯄꯥꯏꯔꯒ, "ꯂꯥꯏꯖꯥ, ꯂꯥꯏꯖꯥ꯫" ꯂꯥꯏꯖꯁꯨ ꯃꯃꯤꯠꯇꯨ ꯐꯥꯛꯂꯤ ꯐꯥꯛꯂꯤ꯫ "ꯌꯨꯝꯒꯤ ꯕꯕꯥꯅ ꯐꯣꯟ ꯄꯥꯏꯔꯛꯑꯣꯌꯦ, ꯁꯦ꯫" ꯃꯄꯥ ꯄꯜꯂꯛꯄꯗꯨꯗ ꯂꯥꯏꯖꯗꯨ ꯃꯤꯠ ꯈꯪꯁꯤꯡ ꯁꯤꯡꯉꯤ꯫ ꯄꯨꯟꯁꯤꯕꯁꯨ ꯐꯣꯟꯗꯨ ꯂꯥꯏꯖꯗ ꯄꯤꯔꯛꯏ꯫ ꯂꯥꯏꯖꯁꯨ ꯐꯣꯟꯗꯨ ꯅꯥꯀꯣꯡꯗ ꯊꯝꯂꯒ, "ꯕꯕꯥ꯫" "ꯍꯥꯎ, ꯂꯥꯏꯖꯥ, ꯀꯔꯤꯒꯤꯅꯣ ꯅꯪꯅ ꯑꯗꯨꯛ ꯌꯥꯝꯅ ꯒ꯭ꯌꯥꯟ ꯇꯥꯗ꯭ꯔꯤꯗꯨꯕꯣ?" ꯂꯥꯏꯖꯗꯨ ꯏꯉꯛ ꯉꯛꯅ, "ꯀꯩꯗꯧꯔꯒꯦ ꯕꯕꯥ?" "ꯄꯨꯟꯁꯤꯕꯒꯤ ꯃꯅꯥꯛꯇ ꯆꯠꯂꯁꯨ ꯊꯥ ꯐꯥꯔꯒ ꯆꯠꯄ ꯌꯥꯗ꯭ꯔꯣ? ꯃꯤꯒꯤ ꯑꯆꯧ ꯑꯁꯥꯡꯒꯤ ꯌꯨꯝꯗꯨꯗ ꯅꯪꯅ ꯑꯗꯨꯛ ꯌꯥꯝꯅ ꯒ꯭ꯌꯥꯟ ꯇꯥꯗ꯭ꯔꯤꯗꯨꯕꯨ ꯀꯔꯤꯒꯤꯅꯣ?" ꯂꯥꯏꯖꯗꯨ ꯄꯨꯟꯁꯤꯕꯗ ꯌꯦꯡꯂꯒ, "ꯊꯥ ꯐꯥꯗ꯭ꯔꯗꯤ ꯐꯠꯇꯕ꯭ꯔꯣ ꯕꯕꯥ?" "ꯐꯠꯇꯦ ꯍꯥꯏꯅꯩ꯫ ꯑꯩꯁꯨ ꯐꯖꯅ ꯈꯪꯗꯦ꯫ ꯄꯨꯟꯁꯤꯕꯒꯤ ꯃꯃꯥ ꯏꯇꯩꯃꯗꯣ ꯉꯔꯥꯡ ꯅꯨꯃꯤꯗꯥꯡ ꯋꯥꯏꯔꯝ ꯂꯥꯛꯑꯝꯃꯤ꯫ ꯅꯅꯦꯝꯕꯣꯛꯇꯨꯅ ꯆꯠꯀꯅꯨ ꯍꯥꯏꯔꯗꯤ ꯅꯪꯁꯨ ꯃꯇꯝ ꯈꯔ ꯂꯩꯔꯒ ꯆꯠꯄ ꯌꯥꯗ꯭ꯔꯣ?" "ꯏꯃꯥꯕꯨ ꯑꯗꯨꯗ ꯂꯥꯛꯑꯝꯕ?" "ꯍꯣꯏꯅꯦ, ꯏꯇꯩꯃꯗꯣ ꯌꯥꯝ ꯀꯞꯂꯝꯃꯤꯅꯦ꯫ ꯄꯨꯟꯁꯤꯕꯗꯣ ꯑꯗꯨꯗ ꯂꯩꯍꯧꯔꯁꯨ ꯅꯪꯗꯤ ꯌꯨꯝꯗ ꯍꯜꯂꯛꯎ꯫ ꯃꯤꯅ ꯃꯅꯦꯝ ꯃꯀꯨ ꯁꯦꯕꯥ ꯇꯧꯅꯤꯡꯗꯕ ꯇꯥꯈꯤꯅꯤ꯫" "ꯍꯣꯏ ꯕꯕꯥ, ꯑꯩ ꯍꯜꯂꯛꯑꯒꯦ꯫" "ꯑꯩ ꯄꯨꯟꯁꯤꯕꯗꯁꯨ ꯍꯥꯏꯒꯦ, ꯐꯣꯟꯗꯣ ꯄꯨꯟꯁꯤꯕꯗ ꯑꯃꯨꯛꯇꯪ ꯄꯤꯌꯨ꯫" "ꯍꯣꯏ ꯕꯕꯥ꯫" ꯑꯁꯤ ꯍꯥꯏꯔꯒ ꯐꯣꯟꯗꯨ ꯄꯨꯟꯁꯤꯕꯗ ꯑꯃꯨꯛ ꯄꯤꯔꯛꯏ꯫ ꯄꯨꯟꯁꯤꯕꯁꯨ ꯐꯣꯟꯗꯨ ꯅꯥꯀꯣꯡꯗ ꯊꯝꯂꯒ, "ꯕꯕꯥ꯫" "ꯄꯨꯟꯁꯤꯕ, ꯅꯪꯒꯤ ꯊꯕꯛꯅ ꯌꯥꯗꯕꯒꯤ ꯅꯪꯅ ꯑꯗꯨꯗ ꯂꯩꯍꯧꯔꯁꯨ, ꯂꯥꯏꯖꯗꯣ ꯌꯨꯝꯗ ꯍꯜꯂꯛꯍꯜꯂꯨ꯫ ꯅꯣꯏ ꯈꯛꯀꯤ ꯈꯟꯒꯅꯨ, ꯑꯍꯟ ꯑꯩꯈꯣꯏꯒꯤꯁꯨ ꯈꯔ ꯈꯜꯂꯨ꯫ ꯑꯩꯈꯣꯏꯅꯦ ꯃꯤꯒꯤ ꯃꯃꯥꯡꯗ ꯌꯥꯝꯅ ꯏꯀꯥꯏ꯫" "ꯕꯕꯥ, ꯑꯩꯒꯤ ꯋꯥꯈꯜꯗꯗꯤ ꯀꯩꯁꯨꯝ ꯀꯥꯏꯗꯕ꯭ꯔꯥ ꯈꯜꯂꯤ꯫" "ꯑꯗꯨ ꯍꯦꯛꯇ ꯌꯥꯕ ꯅꯠꯇꯦꯅꯦ꯫" ꯐꯣꯟ ꯊꯝꯅꯈꯤꯕꯒ ꯄꯨꯟꯁꯤꯕꯗꯨ ꯊꯧꯁꯥꯗꯅ, "ꯕ꯭ꯔꯁ ꯇꯧꯔꯁꯤ ꯂꯥꯛꯑꯣ꯫" "ꯗꯗꯥ, ꯑꯩ ꯌꯨꯝꯗ ꯍꯟꯈ꯭ꯔꯒꯦ꯫" "ꯌꯥꯔꯣꯏ꯫" "ꯗꯗꯥ, ꯏꯃꯥꯗꯣ ꯌꯥꯝꯅ ꯅꯨꯡꯉꯥꯏꯔꯝꯂꯔꯣꯏ꯫" "ꯏꯃꯥꯅ ꯅꯨꯡꯉꯥꯏꯇꯕꯗꯨꯒꯤꯅꯤ ꯑꯩꯅ ꯆꯠꯄ ꯌꯥꯔꯣꯏ ꯍꯥꯏꯔꯤꯁꯦ꯫" ꯋꯥꯍꯩꯁꯦ ꯍꯥꯏꯔꯝꯂꯒ ꯄꯨꯟꯁꯤꯕꯗꯨ ꯐꯨꯛ ꯍꯧꯒꯠꯈ꯭ꯔꯦ꯫ ꯂꯥꯏꯖꯁꯨ ꯏꯉꯛ ꯉꯛꯅ ꯄꯨꯟꯁꯤꯕꯗ ꯌꯦꯡꯂꯒ ꯋꯥꯈꯜꯗꯁꯨ ꯈꯜꯂꯤ, "ꯗꯗꯥꯒ ꯏꯃꯥꯒꯁꯦ ꯀꯔꯤ ꯅꯨꯡꯉꯥꯏꯇꯕ ꯂꯩꯅꯕꯖꯥꯠꯅꯣ, ꯑꯁꯨꯛ ꯌꯥꯝꯅ ꯂꯥꯞꯅꯅ ꯂꯩꯔꯤꯁꯤꯕꯣ? ꯌꯨꯝꯗ ꯂꯩꯕꯗꯁꯨ ꯅꯣꯡꯃꯇ ꯍꯣꯏꯅꯤ ꯃꯥꯏꯅꯤ ꯍꯥꯏꯅꯕ ꯎꯗꯦ꯫ ꯃꯃꯥꯒ ꯃꯆꯥꯒ ꯂꯩꯅꯔꯤꯕ ꯃꯔꯤꯁꯦ ꯑꯃꯠꯇ ꯌꯥꯎꯗꯦ꯫ ꯃꯤ ꯍꯥꯏꯁꯤꯗꯤ ꯏꯃꯥꯅ ꯍꯦꯟꯅ ꯂꯣꯏꯅ ꯂꯨꯝꯅꯕ ꯉꯥꯛꯇꯅꯤ꯫ ꯑꯗꯨꯕꯨ ꯃꯣꯏꯒꯤꯗꯤ ꯕꯕꯥꯅ ꯍꯦꯟꯅ ꯂꯨꯝꯅ ꯈꯟꯕꯗꯧꯅ ꯇꯧꯏ꯫ ꯗꯗꯥꯒꯤ ꯋꯥ ꯉꯥꯛꯁꯨ ꯅꯠꯇꯦ, ꯏꯃꯥꯅꯁꯨ ꯋꯥ ꯑꯃ ꯍꯥꯏꯕꯗ ꯗꯗꯥ ꯈꯪꯍꯟꯒꯅꯨꯇ ꯍꯥꯏ꯫ ꯗꯗꯥꯅꯁꯨ ꯏꯃꯥꯒꯤ ꯋꯥ ꯀꯌꯥ ꯂꯧꯗꯦ꯫ ꯏꯃꯥꯒꯤ ꯃꯥꯌꯣꯛꯇ ꯊꯕꯛ ꯑꯗꯨꯝ ꯇꯧꯏ꯫ ꯀꯔꯤꯒꯤꯅꯣ ꯁꯤꯕꯣ? ꯏꯃꯥꯒ ꯗꯗꯥꯒ ꯁꯥꯎꯅꯔꯤꯖꯥꯠꯂꯣ?" ꯑꯁꯤ ꯍꯥꯏꯔꯒ ꯂꯥꯏꯖꯗꯨ ꯇꯞꯅ ꯍꯧꯒꯠꯂꯤ꯫ ꯐꯃꯨꯡ ꯐꯥꯅꯨꯡꯗꯨ ꯂꯣꯏꯁꯤꯜꯂꯝꯂꯒ ꯋꯥꯁꯔꯨꯝꯗ ꯆꯪꯈ꯭ꯔꯦ꯫ ꯑꯁꯣꯝꯗ ꯄꯨꯟꯁꯤꯕꯁꯨ ꯀꯤꯆꯟꯗ ꯆꯥ ꯀꯟꯅ ꯂꯣꯜꯂꯤ, ꯑꯗꯨꯒ ꯂꯩꯁꯦꯝꯕꯗ ꯀꯣꯜ ꯇꯧꯏ꯫ ꯑꯌꯨꯛ ꯑꯣꯏꯕꯗꯨꯗ ꯂꯩꯁꯦꯝꯕꯁꯨ ꯇꯨꯝꯕ ꯍꯧꯒꯠꯇꯕꯅꯔ ꯑꯍꯥꯟꯕ ꯇꯧꯕꯗꯨ ꯄꯥꯏꯈꯠꯇꯦ꯫ ꯄꯨꯟꯁꯤꯕꯁꯨ ꯑꯃꯨꯛꯀ ꯇꯧꯁꯤꯜꯂꯛꯏ꯫ ꯑꯅꯤꯔꯛ ꯁꯨꯕꯗꯗꯤ ꯂꯩꯁꯦꯝꯕꯗꯨ ꯄꯥꯏꯈꯠꯂꯛꯏ꯫ "ꯍꯜꯂꯣ, ꯂꯩꯁꯦꯝꯕ꯫ ꯑꯌꯨꯛꯁꯤꯗ ꯀꯔꯤꯅꯣ ꯅꯪꯅ ꯇꯧꯔꯤꯁꯦ ꯀꯦꯡꯕ? ꯍꯧꯖꯤꯛ ꯐꯥꯎꯕ ꯍꯧꯒꯠꯇ꯭ꯔꯤꯕꯣ? ꯁꯤꯌꯥ, ꯅꯨꯄꯤ ꯊꯤꯈꯤꯕꯗꯒꯤ ꯌꯥꯍꯧꯒ ꯌꯥꯝ ꯉꯜꯂꯦꯅ ꯎꯁꯤꯠꯇ꯭ꯔꯤꯔꯣ?" "ꯎꯁꯤꯠꯂꯤ, ꯎꯁꯤꯠꯂꯤ꯫ ꯅꯪꯁꯨ ꯍꯌꯦꯡ ꯈꯪꯂꯛꯈꯤꯅꯤꯗ꯫ ꯑꯩꯈꯣꯏꯗꯤ ꯍꯧꯖꯤꯛ ꯂꯩꯔꯤꯁꯦ ꯀꯤꯆꯟꯗꯅꯤ꯫" ꯎꯏꯔꯨꯝ ꯎꯏꯔꯨꯝ ꯇꯧꯔꯝꯕ ꯂꯩꯁꯦꯝꯕꯒꯤ ꯃꯃꯤꯠꯇꯨ ꯈꯪꯄꯥꯡ ꯄꯥꯡꯊꯣꯛꯂꯛꯂꯒ ꯌꯥꯝ ꯉꯛꯅ ꯍꯥꯏꯔꯛꯏ, "ꯍꯥ? ꯅꯪꯕꯨ ꯆꯥꯛꯈꯨꯝꯗ ꯂꯩꯔꯕ?" "ꯍꯣꯏ ꯃꯤ, ꯕ꯭ꯔꯁꯀ ꯇꯧꯗꯦ꯫ ꯑꯃꯗꯨ ꯍꯧꯒꯠꯍꯧꯔꯦ꯫ ꯂꯨꯖꯕ ꯂꯣꯏꯕꯒ ꯆꯥ ꯍꯥꯟꯅ ꯄꯤꯊꯛꯀꯦ ꯇꯧꯕꯅꯤꯗ꯫" "ꯀꯔꯤꯅꯣꯅꯦ ꯀꯦꯡꯕ, ꯅꯪꯅ ꯍꯥꯏꯔꯤꯁꯤꯕꯣ? ꯅꯪꯕꯨ ꯆꯥ ꯂꯣꯟꯕꯒ ꯍꯩꯔꯕꯣ?" "ꯅꯪ ꯉꯛꯏꯔꯣ ꯊꯤꯕꯣꯡꯂꯥꯎ? ꯈꯪꯗꯦ, ꯃꯣꯔꯣꯛ ꯊꯥꯛꯀꯗ꯭ꯔꯅ ꯄꯥꯈꯠꯂꯤ꯫ ꯍꯩꯔꯁꯨ ꯍꯩꯇ꯭ꯔꯁꯨ ꯑꯗꯨꯝ ꯂꯣꯜꯂꯒꯦ꯫" "ꯁꯕꯥꯁ, ꯑꯗꯨꯅꯤꯗꯅ꯫ ꯑꯗꯣ ꯀꯦꯡꯕ, ꯅꯦꯟꯁꯤꯗꯣ ꯆꯦꯟꯈ꯭ꯔꯦ꯫" "ꯑꯦ, ꯀꯅꯥꯗ? ꯀꯨꯏꯔꯦꯅꯦ ꯄꯥꯎꯒ ꯐꯥꯎꯅꯗꯕ꯫" "ꯈꯨꯔꯥꯏꯗꯒꯤꯅꯦꯅ ꯍꯥꯏꯌꯦ, ꯑꯩꯁꯨ ꯐꯖꯅ ꯈꯪꯗꯦ꯫ ꯉꯔꯥꯡ ꯕꯕꯥꯅ ꯍꯥꯏꯔꯒ ꯈꯪꯂꯤꯅꯤ꯫" "ꯑꯣ, ꯐꯩꯅꯦ꯫ ꯅꯣꯏ ꯃꯌꯥꯝꯁꯤ ꯎꯕꯗ ꯑꯩꯁꯨ ꯌꯨꯝ ꯄꯥꯟꯅꯤꯡꯉꯤ꯫ ꯃꯣꯏ ꯃꯕꯨꯡ ꯇꯣꯝꯕꯨꯡꯗꯨꯅ ꯌꯦꯠꯂꯒ ꯂꯩꯔꯦꯅꯦ꯫" "ꯑꯣ, ꯅꯨꯡꯉꯥꯏꯕꯤꯗꯦꯗ꯫ ꯅꯨꯄꯤ ꯊꯤꯕꯒꯤ ꯈꯨꯅꯨꯡꯉꯥꯏꯁꯤꯗꯤ ꯊꯤꯗꯕ ꯅꯪꯅꯗꯤ ꯈꯪꯂꯔꯣꯏ꯫" "ꯌꯥꯔꯦꯕ, ꯅꯪꯒꯤ ꯅꯨꯄꯤ ꯈꯨꯊꯤꯗꯨ ꯈꯪꯉꯦꯀꯣ꯫ ꯑꯗꯨꯃꯥꯏꯅ ꯅꯨꯄꯤ ꯊꯤꯗꯧ ꯁꯔꯨꯛꯇꯤ ꯊꯤꯗꯕꯤꯗ ꯂꯩꯖꯔꯒꯦ꯫" "ꯍꯣꯏꯗ, ꯍꯣꯏꯗ, ꯁꯣꯝꯗ ꯅꯨꯡꯁꯤꯅꯔꯤꯕ ꯈꯝꯕꯟꯅꯔꯤ ꯃꯌꯥꯝꯁꯤꯗꯤ ꯅꯣꯏꯗꯤ ꯑꯝꯇ ꯈꯪꯗ꯭ꯔꯕꯅꯤꯅ ꯑꯗꯨꯃꯥꯏꯅ ꯁꯨꯝ ꯈꯟꯖꯧꯗ꯫" "ꯐꯥꯒꯤꯁꯨ ꯐꯥꯒꯤꯅꯤ, ꯂꯩꯁꯦꯝꯕ, ꯋꯥꯊꯤ ꯋꯥꯔꯦꯝ ꯉꯥꯡꯂꯒ ꯂꯩꯔꯅꯨ꯫ ꯑꯃꯗꯨ ꯊꯣꯔꯛꯄꯅ ꯍꯥꯟꯈꯤꯅꯤ꯫ ꯑꯩ ꯋꯥ ꯑꯝꯇ ꯍꯪꯒꯦ꯫" "ꯁꯠ ꯁꯠ ꯍꯪꯉꯣ, ꯑꯩ ꯇꯨꯝꯈꯤꯗꯣꯏꯅꯤ꯫" "ꯂꯥꯏꯖꯁꯦ, ꯃꯑꯣꯡ ꯑꯃ ꯏꯇꯧ ꯇꯧꯋꯦ ꯂꯩꯁꯦꯝꯕ꯫" "ꯀꯔꯝꯕ ꯃꯑꯣꯡ ꯑꯃꯨꯛ ꯇꯧꯔꯒꯦ? ꯅꯪꯕꯨ ꯅꯨꯄꯥ ꯌꯥꯝ ꯊꯣꯛꯇꯩꯅꯦ꯫ ꯅꯇꯨꯗꯨ ꯑꯗꯨꯃꯥꯏꯅ ꯁꯨꯝ ꯊꯝꯂꯗꯤ ꯑꯑꯣꯟꯕ ꯀꯔꯤꯁꯨ ꯎꯕ ꯐꯪꯂꯣꯏ, ꯁꯤꯃꯗꯤ ꯍꯥꯏꯕꯤꯒꯦ꯫" ꯇꯥꯟꯖꯥꯗꯨꯗ ꯆꯥꯗꯨꯁꯨ ꯄꯥꯊꯔꯛꯏ꯫ ꯄꯨꯟꯁꯤꯕꯁꯨ ꯂꯩꯁꯦꯝꯕꯒꯤ ꯄꯥꯎꯈꯨꯝ ꯄꯤꯗꯦ꯫ ꯃꯁꯥꯗꯨ ꯄꯥꯈꯠꯅ ꯒ꯭ꯌꯥꯁꯇꯨ ꯁꯠ ꯂꯩꯊꯔꯒ ꯃꯆꯤꯟꯗꯨ ꯐꯨ ꯐꯨ ꯀꯥꯝꯂꯒ, "ꯑꯁ, ꯂꯩꯁꯦꯝꯕ, ꯅꯪꯒꯤ ꯕꯥꯁꯣꯟꯗꯨ ꯇꯥꯕꯗ ꯆꯥꯒ ꯂꯣꯏꯅ ꯄꯥꯊꯔꯦ꯫" ꯂꯩꯁꯦꯝꯕꯗꯨ ꯊꯤꯛ ꯊꯤꯛ ꯅꯣꯛꯂꯗꯨꯅ, "ꯑꯁꯦꯡꯕꯅꯤ ꯑꯩꯅ ꯍꯥꯏꯁꯦ꯫ ꯀꯦꯡꯕ, ꯅꯪꯅ ꯃꯌꯥꯝꯗ ꯐꯥꯎꯔꯤꯕ ꯑꯗꯨꯃꯥꯏꯅ ꯂꯥꯏꯖꯗ ꯐꯥꯎ꯫ ꯂꯥꯟꯖꯗꯕ ꯁꯥꯔꯒ ꯂꯩꯕꯗꯨꯗꯤ ꯃꯥꯒꯤ ꯂꯝꯖꯤꯡꯕ ꯍꯥꯏꯕꯗꯨꯒꯤ ꯋꯥꯈꯜꯗ ꯁꯨꯝ ꯂꯩꯔꯅꯤ ꯍꯥꯏꯕ꯫ ꯅꯨꯄꯤꯗꯤ ꯀꯣꯏꯗꯅ ꯅꯨꯄꯤ ꯌꯥꯝ ꯂꯣꯏꯅꯔꯛꯄ, ꯅꯨꯄꯤ ꯊꯦꯝꯕ ꯌꯥꯝ ꯍꯩꯕꯒꯤ ꯃꯑꯣꯡꯗ ꯃꯁꯥꯅ ꯌꯥꯅ ꯅꯨꯡꯁꯤꯕꯤꯔꯛꯄ ꯉꯥꯏꯔꯗꯤ ꯅꯪ ꯑꯃꯨꯛ ꯐꯣꯔꯁꯥ ꯇꯥꯍꯧꯅꯤ ꯍꯥꯏꯕ, ꯏꯌꯥꯝꯕꯒꯤ ꯏꯕꯨꯡꯉꯣ ꯀꯦꯡꯁꯅꯥ꯫" "ꯉꯥꯏꯈꯣꯕ, ꯑꯗꯨꯁꯨ ꯍꯦꯛ ꯌꯥꯕ ꯅꯠꯇꯦ꯫ ꯃꯥꯒꯤ ꯑꯅꯤꯡꯕ ꯑꯄꯥꯝꯕꯁꯤꯗ ꯊꯨꯡꯍꯟꯈꯤꯒꯦ, ꯑꯗꯨꯒ ꯋꯥꯔꯤ ꯐꯖꯅ ꯁꯥꯟꯅꯒꯦ ꯇꯧꯕꯅꯤ꯫ ꯑꯗꯣ ꯉꯁꯤ ꯉꯔꯥꯡꯁꯦ ꯊꯃꯣꯏꯗ ꯗꯪꯗꯟ ꯄꯥꯟꯕ ꯌꯥꯝ ꯊꯥꯖꯗꯕ ꯃꯇꯧ ꯌꯥꯝ ꯇꯧꯏ ꯂꯩꯁꯦꯝꯕ꯫" ꯄꯨꯟꯁꯤꯕꯒꯤ ꯋꯥꯗꯨ ꯇꯥꯕꯗ ꯂꯩꯁꯦꯝꯕꯗꯨ ꯒ꯭ꯌꯥꯟ ꯈꯪꯃꯝ ꯃꯝꯃꯤ꯫ ꯄꯤꯁꯨꯝꯗꯨ ꯈꯪꯁꯨꯛ ꯁꯨꯛꯆꯤꯜꯂꯒ, "ꯀꯔꯤꯅꯣ ꯀꯦꯡꯕ, ꯅꯪꯅ ꯍꯥꯏꯁꯤꯕꯣ? ꯑꯩ ꯕꯨꯙꯤ ꯑꯃ ꯃꯝꯃꯤ꯫ ꯊꯃꯣꯏ ꯗꯪꯗꯪ ꯆꯣꯡꯉꯦ ꯍꯥꯏꯁꯤꯕꯨ ꯑꯩꯗꯤ ꯑꯃꯨꯛꯇꯐꯥꯎ ꯇꯥꯗ꯭ꯔꯤꯅꯦ꯫" ꯄꯨꯟꯁꯤꯕꯅ ꯋꯥꯔꯤ ꯄꯨꯝꯕ ꯂꯩꯁꯦꯝꯕꯗ ꯂꯤꯔꯝꯃꯤ꯫ ꯄꯨꯟꯁꯤꯕꯒꯤ ꯋꯥꯔꯤꯗꯨ ꯇꯥꯔꯒ ꯂꯩꯁꯦꯝꯕꯗꯨ ꯊꯤꯛ ꯊꯤꯛ ꯅꯣꯛꯂꯛꯏ꯫ ꯄꯨꯟꯁꯤꯕꯅ, "ꯍꯩ ꯊꯤꯕꯣꯡꯂꯥꯎ, ꯀꯔꯤꯅꯣ ꯅꯪꯅ ꯍꯔꯥꯎꯔꯤꯗꯨꯕꯣ? ꯑꯩꯅ ꯁꯣꯝꯗ ꯒ꯭ꯌꯥꯟ ꯃꯦꯟ ꯇꯥꯗ꯭ꯔꯤꯀꯥꯟꯁꯤꯗ꯫" ꯑꯩꯈꯣꯏ ꯁꯨꯝ ꯀꯦꯡꯕꯅꯗꯤ ꯅꯨꯄꯤ ꯑꯝꯇ ꯀꯣꯏꯗꯕꯅꯤꯅ ꯑꯗꯨꯒꯤ ꯏꯪꯒꯤꯠ ꯏꯔꯥꯡ ꯈꯪꯂꯔꯣꯏꯅꯦ꯫ ꯑꯄꯪꯁꯤꯗꯤ꯫ ꯂꯥꯏꯖꯅ ꯇꯧꯔꯤꯗꯣ ꯅꯪꯕꯨ ꯅꯨꯡꯁꯤꯕ ꯍꯧꯔꯕꯅꯤ꯫ ꯅꯨꯡꯁꯤꯗꯕ ꯑꯃꯨꯛ ꯁꯥꯔꯅꯨ ꯍꯥꯏꯌꯨ꯫" ꯄꯨꯟꯁꯤꯕꯗꯨ ꯃꯈꯨꯠꯇꯨꯅ ꯂꯨꯈꯝꯗꯨꯗ ꯍꯥꯏꯐꯦꯠ ꯅꯥꯜꯂꯒ, "ꯍꯣꯏꯕ, ꯑꯩꯁꯨ ꯑꯗꯨꯃꯥꯏꯅ ꯍꯥꯏꯐꯦꯠꯇꯤ ꯈꯟꯕꯅꯦꯕ꯫" "ꯑꯁ, ꯅꯥꯕ ꯏꯕꯣ, ꯅꯪꯅ ꯐꯥꯎꯔꯤꯁꯤꯗꯤ ꯁꯨꯃꯥꯡ ꯃꯥꯡꯒꯣꯜꯗ ꯑꯣꯏꯔꯝꯃꯤ꯫ ꯏꯃꯨꯡꯗꯗꯤ ꯁꯟꯗꯧꯅ ꯄꯪꯂꯒ ꯂꯩꯔꯝꯃꯤ꯫ ꯑꯗꯨꯅꯤ ꯃꯤꯅ ꯅꯨꯄꯤ ꯀꯣꯏꯕꯗ ꯌꯥꯝ ꯅꯣꯛꯅꯈꯤꯕꯗꯣ꯫ ꯍꯧꯖꯤꯛꯇꯤ ꯅꯇꯨꯗꯨꯅ ꯅꯨꯡꯁꯤꯕ ꯍꯧꯔꯁꯨ ꯂꯣꯟ ꯐꯥꯎꯅꯕ ꯉꯝꯗ꯭ꯔꯤꯗꯣ꯫ ꯄꯦꯜꯂꯤ, ꯌꯥꯝ ꯁꯥꯊꯤꯈꯣꯕ꯫" "ꯑꯁ, ꯌꯥꯔꯦꯗ ꯂꯩꯁꯦꯝꯕ꯫ ꯑꯗꯣ ꯃꯥꯒꯤ ꯃꯆꯤꯟꯗꯒꯤ ꯅꯨꯡꯁꯤ ꯍꯥꯏꯕ ꯋꯥꯍꯩꯗꯤ ꯍꯥꯏꯔꯛꯇ꯭ꯔꯤ꯫" "ꯉꯥꯏꯈꯣ, ꯉꯥꯏꯈꯣ, ꯁꯣꯏꯗꯅ ꯍꯥꯏꯔꯛꯂꯅꯤ꯫ ꯍꯣꯔꯦꯟ ꯉꯥꯏꯍꯥꯛ ꯂꯩꯔꯒ ꯋꯥꯔꯤ ꯁꯥꯟꯅꯁꯦ꯫ ꯑꯩꯅꯦ ꯇꯨ ꯑꯝꯇ ꯇꯧꯔꯨꯈꯤꯒꯦ꯫" "ꯅꯊꯤꯗꯨ ꯆꯤꯠꯇ꯭ꯔꯤ ꯃꯈꯩ ꯇꯨꯝꯕꯅꯤꯅꯦ꯫ ꯌꯥꯔꯦ, ꯊꯝꯃꯨ꯫" ꯑꯁꯤ ꯍꯥꯏꯔꯒ ꯄꯨꯟꯁꯤꯕꯗꯨ ꯃꯥꯅ ꯆꯨꯝꯕ ꯁꯥꯗꯅ ꯐꯣꯟꯗꯨ ꯁꯛꯀꯠꯊꯠꯂꯤ꯫ ꯑꯗꯨꯒ ꯐꯣꯟꯒꯤ ꯁ꯭ꯀ꯭ꯔꯤꯟꯗ ꯆꯣꯡꯊꯣꯛꯂꯤꯕ ꯂꯥꯏꯖꯒꯤ ꯐꯣꯇꯣꯗꯨꯗ ꯃꯨꯟꯅ ꯌꯦꯡꯂꯒ, "ꯑꯁꯦꯡꯕꯒꯤ ꯅꯨꯡꯁꯤꯕ ꯑꯣꯏꯔꯤꯖꯥꯠꯂꯅꯦ? ꯂꯥꯏꯖꯥ, ꯅꯪꯅ ꯑꯩꯕꯨ ꯅꯨꯡꯁꯤꯔꯗꯤ ꯑꯩꯒꯤ ꯇꯣꯡꯖꯕꯅꯤ꯫ ꯅꯪꯅ ꯑꯩꯕꯨ ꯅꯨꯡꯁꯤꯕꯤꯗ꯭ꯔꯁꯨ ꯑꯩꯒꯤꯗꯤ ꯑꯀꯥꯏꯕ ꯂꯩꯇꯦ, ꯃꯥꯡꯖꯕꯁꯨ ꯂꯩꯇꯦ꯫ ꯑꯗꯨꯕꯨ ꯂꯥꯏꯖꯥ, ꯅꯍꯥꯟꯈꯩꯒ ꯃꯥꯟꯅꯗꯕ ꯅꯇꯧꯗꯨꯅ ꯑꯩꯁꯦ ꯂꯝ ꯍꯦꯟꯒꯦ ꯍꯦꯟꯒꯦ ꯇꯧꯔꯦ꯫ ꯁꯨꯃꯥꯏꯅ ꯖꯦꯂꯦꯁ ꯀꯥꯕꯤꯒ ꯇꯧꯔꯛꯄꯁꯤꯗꯤ ꯀꯦꯡꯕꯒꯤ ꯊꯃꯣꯏꯁꯦ ꯊꯔꯣ ꯃꯥꯔꯣ ꯑꯣꯟꯈꯠꯂꯛꯏ꯫ ꯅꯆꯤꯟꯃꯛꯅ ꯅꯨꯡꯁꯤ ꯍꯥꯏꯗ꯭ꯔꯕꯁꯨ ꯅꯪꯒꯤ ꯖꯦꯂꯦꯁ ꯀꯥꯕ ꯅꯇꯧꯗꯨꯇꯪ ꯎꯕꯗ ꯊꯃꯣꯏꯁꯦ ꯄꯨꯡꯄꯦꯟ ꯄꯦꯜꯂꯤ꯫" ꯄꯨꯟꯁꯤꯕꯗꯨ ꯆꯥ ꯂꯣꯜꯂꯤꯗꯨ ꯀꯥꯎꯈ꯭ꯔꯦ꯫ ꯗꯥꯏꯅꯤꯡ ꯇꯦꯕꯜꯗꯨꯗ ꯉꯥꯔꯞ ꯇꯧꯔꯒ ꯂꯥꯏꯖꯒꯤ ꯐꯣꯇꯣꯗꯨ ꯌꯦꯡꯂꯒ ꯃꯣꯟꯗ꯭ꯔꯪ ꯁꯥꯟꯅꯔꯒ ꯂꯩꯈ꯭ꯔꯦ꯫ ꯇꯟꯖꯥꯗꯨꯗ ꯅꯤꯡꯊꯦꯝꯗꯨ ꯆꯥ ꯂꯣꯟꯒꯦ ꯍꯥꯏꯗꯨꯅ ꯀꯤꯆꯟꯗ ꯆꯪꯂꯛꯄꯅꯤ꯫ ꯄꯨꯟꯁꯤꯕꯅ ꯏꯊꯥ ꯊꯥꯖꯗꯅ ꯂꯩꯔꯝꯕꯗꯨꯗ ꯈꯪꯄ꯭ꯔꯦꯛ ꯈꯪꯉꯤ꯫ ꯄꯨꯟꯁꯤꯕꯗꯤ ꯅꯤꯡꯊꯦꯝ ꯆꯪꯂꯛꯂꯤꯕꯗꯨ ꯈꯪꯕꯤꯕ ꯅꯠꯇꯦ꯫ ꯅꯣꯛꯃꯤ ꯅꯣꯛꯃꯤ ꯇꯧꯗꯨꯅ ꯑꯗꯨꯃꯛ ꯂꯩ꯫ ꯅꯤꯡꯊꯦꯝꯗꯤ ꯏꯉꯛ ꯉꯛꯅ ꯄꯨꯟꯁꯤꯕꯗ ꯑꯃꯨꯛ ꯌꯦꯡ, ꯒ꯭ꯌꯥꯁ ꯃꯊꯛꯇ ꯊꯥꯡꯒꯠꯂꯤꯕ ꯆꯥꯗꯨꯗ ꯑꯃꯨꯛ ꯌꯦꯡ ꯇꯧꯔꯒ ꯉꯛꯅ ꯆꯪꯁꯤꯜꯂꯛꯏ꯫ ꯆꯥꯗꯨꯗ ꯍꯥꯏꯐꯦꯠ ꯌꯦꯡꯂꯒ ꯒ꯭ꯌꯥꯁꯇꯨ ꯁꯠ ꯃꯨꯊꯠꯂꯒ, "ꯁꯥꯔ, ꯀꯩꯅꯣ? ꯆꯥ ꯁꯥꯔꯅ ꯂꯣꯜꯂꯤꯔꯣ?" ꯄꯨꯟꯁꯤꯕꯁꯨ ꯈꯪꯄ꯭ꯔꯦꯛ ꯈꯪꯉꯤ, ꯃꯃꯥꯏꯗꯨ ꯂꯩꯊꯣꯔꯛꯏ꯫ ꯑꯃꯨꯛꯇ ꯆꯥꯛꯈꯨꯝꯗ ꯆꯪꯗꯕ ꯃꯥꯅ ꯉꯁꯤ ꯆꯥ ꯂꯣꯟꯕꯁꯤꯗ ꯏꯀꯥꯏꯕ ꯐꯥꯎꯏ꯫ ꯃꯁꯥꯗꯨ ꯏꯊꯛ ꯊꯛꯀꯠꯅ, "ꯀꯩꯅꯣꯅꯦ, ꯅꯣꯏ ꯃꯦꯗꯥꯝꯗꯨ ꯉꯔꯥꯡꯁꯨ ꯆꯥꯛ ꯆꯥꯗꯕꯗꯨꯗ ꯁꯨꯝ꯫" ꯄꯨꯟꯁꯤꯕꯅ ꯏꯊꯛ ꯊꯛꯀꯠꯅ ꯍꯥꯏꯔꯛꯄꯗꯨꯗ ꯅꯤꯡꯊꯦꯝꯗꯤ ꯅꯣꯛꯅꯤꯡꯕꯅ ꯂꯣꯏꯔꯦ꯫ ꯃꯃꯥꯏꯗꯨ ꯍꯥꯏꯐꯦꯠ ꯂꯩꯊꯣꯛꯂꯒ ꯇꯨꯃꯤꯟꯅ ꯅꯣꯛꯏ꯫ ꯄꯨꯟꯁꯤꯕꯁꯨ ꯆꯥ ꯂꯣꯜꯂꯤꯗꯨꯒꯤ ꯃꯅꯥꯛꯇ ꯆꯪꯁꯤꯜꯂꯤ꯫ ꯅꯤꯡꯊꯦꯝꯁꯨ ꯅꯣꯛꯄꯗꯨ ꯐꯥꯖꯤꯜꯂꯒ ꯃꯃꯥꯏꯗꯨ ꯂꯩꯊꯣꯔꯛꯇꯨꯅ ꯄꯨꯟꯁꯤꯕꯒꯤ ꯃꯅꯥꯛꯇ ꯆꯪꯁꯤꯜꯂꯒ, "ꯁꯥꯔ, ꯑꯩ ꯇꯧꯔꯒꯦ꯫ ꯑꯩꯁꯨ ꯉꯁꯤꯗꯤ ꯌꯥꯍꯧ ꯊꯦꯡꯗꯣꯛꯈ꯭ꯔꯦ꯫" ꯄꯨꯟꯁꯤꯕꯁꯨ ꯅꯤꯡꯊꯦꯝꯒꯤ ꯃꯅꯥꯛꯇ ꯀꯨꯏꯅ ꯂꯩꯕ ꯉꯝꯗ꯭ꯔꯦ꯫ "ꯍꯣꯏ, ꯍꯣꯏ, ꯑꯗꯨꯗꯤ ꯑꯩ ꯏꯁꯥꯁꯦ ꯐ꯭ꯔꯦꯁ ꯑꯣꯏꯊꯣꯛꯎꯔꯒꯦ꯫ ꯆꯥꯗꯣ ꯍꯩꯔꯒ ꯑꯩꯒꯤ ꯔꯨꯝꯗ ꯄꯨꯔꯛꯎ꯫" ꯆꯥꯛꯇꯤ ꯁꯥꯔ?" "ꯀꯀꯥꯒ ꯅꯪꯒꯤ ꯈꯛꯀꯤ ꯊꯣꯡꯉꯣ, ꯅꯣꯏ ꯃꯦꯗꯥꯝꯒ ꯑꯩꯒꯗꯤ ꯍꯣꯇꯦꯜꯗ ꯑꯣꯏꯅ ꯆꯥꯔꯒꯦ꯫" "ꯍꯣꯏ ꯁꯥꯔ꯫" ꯑꯁꯤ ꯍꯥꯏꯔꯝꯂꯒ ꯄꯨꯟꯁꯤꯕꯁꯨ ꯌꯥꯝ ꯊꯨꯅ ꯊꯣꯔꯛꯏ꯫ ꯃꯣꯏꯒꯤ ꯀꯥꯗ ꯄ꯭ꯔꯞ ꯄ꯭ꯔꯞ ꯆꯪꯁꯤꯜꯂꯛꯏ꯫ ꯂꯥꯏꯖꯁꯨ ꯂꯨꯖꯕ ꯂꯣꯏꯔꯗꯨꯅ ꯗ꯭ꯔꯦꯁꯤꯡ ꯇꯦꯕꯜ ꯃꯃꯥꯡꯗꯨꯗ ꯐꯝꯂꯒ ꯂꯣꯁꯟ ꯇꯩꯔꯒ ꯂꯩꯔꯝꯃꯤ꯫ ꯄꯨꯟꯁꯤꯕ ꯆꯪꯂꯛꯄ ꯎꯕꯗꯨꯗ ꯂꯥꯏꯖꯗꯨ ꯐꯝꯂꯝꯕꯗꯨ ꯐꯨꯛ ꯍꯧꯒꯠꯂꯒ, "ꯗꯗꯥ, ꯆꯥꯛ ꯊꯣꯡꯂꯣꯏꯗ꯭ꯔꯣ? ꯅꯣꯏ ꯕꯦꯡꯒ꯭ꯂꯣꯔꯁꯤ ꯆꯥꯛꯈꯨꯝꯒ ꯑꯝꯇ ꯂꯩꯇꯕ꯭ꯔꯣ?" "ꯉꯁꯤꯗꯤ ꯌꯨꯝꯗ ꯆꯥꯔꯒꯨꯝꯁꯦ꯫ ꯆꯥ ꯊꯛꯂꯒ ꯃꯣꯜꯗ ꯆꯠꯂꯅꯤ, ꯑꯗꯨꯒ ꯍꯣꯇꯦꯜꯗ ꯆꯥꯔꯁꯦ꯫" ꯂꯥꯏꯖꯗꯨ ꯏꯉꯛ ꯉꯛꯅ, "ꯃꯣꯜ ꯍꯥꯏꯗꯤ ꯀꯩꯅꯣ ꯗꯗꯥ?" ꯄꯨꯟꯁꯤꯕꯗꯨ ꯂꯥꯏꯖꯗ ꯈꯪꯌꯦꯡ ꯌꯦꯡꯂꯒ, "ꯃꯣꯜ ꯍꯥꯏꯗꯤꯅꯦ, ꯐꯤꯔꯣꯜ ꯃꯌꯥꯝ ꯌꯣꯟꯐꯝ꯫ ꯀꯃꯥꯏꯅ ꯇꯥꯛꯇꯣꯏꯅꯣ? ꯑꯩ ꯇꯥꯛꯐꯝ ꯈꯪꯗ꯭ꯔꯦ꯫ ꯍꯣꯔꯦꯟ ꯆꯠꯂꯒ ꯈꯪꯂꯅꯤ꯫" "ꯑꯣ, ꯑꯗꯨꯗꯤ ꯑꯩ ꯆꯥ ꯂꯣꯜꯂꯨꯒꯦ꯫ ꯆꯥꯛꯈꯨꯝꯗ ꯑꯩ ꯑꯝꯇ ꯁꯪꯕꯤꯌꯨ꯫" "ꯅꯪ ꯂꯣꯏꯁꯤꯟꯗꯕꯨ ꯂꯣꯏꯁꯤꯜꯂꯨ꯫ ꯆꯥꯗꯤ ꯑꯩꯅ ꯂꯣꯜꯂꯝꯃꯕꯅꯦ꯫ ꯅꯤꯡꯊꯦꯝꯅ ꯍꯩꯔꯒ ꯄꯨꯔꯛꯑꯅꯤ꯫ ꯍꯧꯖꯤꯛꯇꯤ ꯀꯨꯝꯈ꯭ꯔꯅꯨ ꯆꯥꯛꯈꯨꯝꯗꯣ, ꯍꯣꯔꯦꯟꯗꯒꯤ ꯅꯪ ꯆꯪꯂꯣ꯫" "ꯑꯁ, ꯑꯩ ꯂꯩ ꯂꯩꯅ ꯗꯗꯥꯅ ꯂꯣꯜꯂꯨꯔꯤꯕ? ꯀꯀꯥꯍꯣꯏ ꯃꯃꯥꯡꯗ ꯑꯣꯟꯊꯣꯛꯅ ꯏꯀꯥꯏꯔꯦꯗ꯫ ꯑꯁ, ꯂꯥꯛꯑꯣꯁꯦ ꯗꯗꯥ, ꯆꯥꯛꯈꯨꯝꯗ ꯇꯥꯎ꯫ ꯆꯥꯗꯣ ꯂꯣꯟꯗ꯭ꯔꯁꯨ ꯍꯩꯕꯗꯨ ꯐꯥꯎꯗꯤ ꯑꯩ ꯍꯩꯔꯨꯔꯒꯦ꯫" "ꯉꯁꯥꯏꯅ ꯂꯣꯏꯔꯝꯃꯅꯤꯌꯦ꯫ ꯅꯪ ꯐꯤꯔꯣꯜ ꯂꯣꯏꯁꯤꯜꯂꯣ, ꯑꯩ ꯕ꯭ꯔꯁꯀ ꯑꯝꯇ ꯇꯧꯗ꯭ꯔꯤ, ꯏꯔꯨꯁꯨ ꯂꯨꯖꯊꯣꯛꯑꯒꯦ꯫" ꯄꯨꯟꯁꯤꯕꯒꯤ ꯋꯥꯗꯨ ꯇꯥꯕꯗ ꯂꯥꯏꯖꯗꯨ ꯃꯃꯤꯠꯇꯨ ꯈꯪꯂꯥꯎ ꯂꯥꯎꯊꯣꯛꯂꯒ ꯃꯈꯨꯠꯇꯨꯅ ꯃꯆꯤꯟꯗꯨ ꯃꯦꯜꯂꯒ, "ꯕ꯭ꯔꯁ ꯇꯧꯗꯕꯤꯗ ꯆꯥ ꯂꯣꯜꯂꯤꯕ? ꯑꯩꯗꯤ ꯊꯛꯆꯔꯣꯏ꯫" ꯄꯨꯟꯁꯤꯕꯗꯨ ꯂꯥꯏꯖꯒꯤ ꯃꯇꯧꯗꯨꯗ ꯅꯣꯛꯐꯦꯠ ꯇꯧꯔꯒ, "ꯑꯗꯨꯅ ꯍꯦꯟꯅ ꯍꯥꯎꯗꯣꯏꯅꯤ꯫ ꯁꯠ ꯁꯠ ꯂꯣꯏꯁꯤꯜꯂꯝꯃꯨ, ꯑꯩ ꯃꯤ ꯈꯔꯁꯨ ꯎꯅꯗꯣꯏꯅꯤ꯫" ꯂꯥꯏꯖꯁꯨ ꯑꯣꯏꯅꯔꯞ ꯈꯨꯝꯂꯛꯏ, "ꯑꯩ ꯊꯛꯆꯔꯣꯏ꯫ ꯑꯗꯨ ꯗꯗꯥ, ꯑꯩ ꯀꯩ ꯐꯤꯔꯣꯜ ꯁꯦꯠꯇꯣꯏꯅꯣ?" "ꯉꯔꯥꯡꯒꯤ ꯐꯤꯔꯣꯜꯗꯣ ꯁꯦꯠꯂꯣꯏꯅ ꯍꯥꯏꯔꯕꯅꯤꯅ ꯅꯪꯅ ꯁꯦꯠꯅꯤꯡꯕ ꯁꯦꯠꯂꯨ꯫" ꯑꯁꯤ ꯍꯥꯏꯔꯝꯂꯒ ꯄꯨꯟꯁꯤꯕꯗꯨ ꯋꯥꯁꯔꯨꯝ ꯆꯪꯈ꯭ꯔꯦ꯫ ꯂꯥꯏꯖꯁꯨ ꯈꯣꯡꯂꯩ ꯊꯨꯅ ꯂꯒꯦꯖꯇꯨ ꯄꯨꯈꯠꯂꯒ ꯐꯃꯨꯡ ꯃꯊꯛꯇꯨꯗ ꯊꯝꯂꯒ ꯆꯦꯟ ꯍꯥꯡꯗꯣꯛꯂꯒ ꯃꯥꯅ ꯁꯦꯠꯅꯤꯡꯕ ꯐꯤꯔꯣꯜ ꯈꯜꯂꯤ꯫ ꯑꯁꯨꯝꯅ ꯄꯨꯟꯁꯤꯕꯁꯨ ꯂꯨꯖꯕ ꯂꯣꯏꯔꯗꯨꯅ ꯊꯣꯔꯛꯏ꯫ ꯅꯤꯡꯊꯦꯝꯁꯨ ꯆꯥꯗꯨ ꯄꯨꯔꯛꯇꯨꯅ ꯂꯥꯏꯖꯍꯣꯏꯒꯤ ꯀꯥꯗ ꯊꯅꯝꯂꯒ ꯃꯈꯥꯗ ꯀꯨꯝꯈ꯭ꯔꯦ꯫ ꯑꯅꯤꯗꯨꯁꯨ ꯂꯣꯏꯁꯤꯟꯕ ꯂꯣꯏꯔꯗꯨꯅ ꯅꯤꯡꯊꯦꯝꯅ ꯊꯅꯝꯂꯤꯕ ꯆꯥꯗꯨ ꯊꯛꯂꯕ ꯃꯇꯨꯡ ꯄꯨꯟꯁꯤꯕꯒ ꯂꯥꯏꯖꯒꯗꯨ ꯃꯈꯥꯗ ꯀꯨꯝꯂꯛꯏ꯫ ꯒꯦꯠ ꯃꯅꯥꯛꯇ ꯈꯥꯝꯂꯤꯕ ꯒꯥꯔꯤꯗꯨ ꯎꯕꯗ ꯂꯥꯏꯖꯗꯨ ꯃꯆꯤꯟꯗꯨ ꯁꯨꯒꯠꯂꯒ, "ꯑꯁ, ꯒꯥꯔꯤ ꯑꯃꯨꯛ ꯇꯣꯡꯗꯣꯔꯕ ꯇꯧꯔꯤꯁꯤꯕꯣ? ꯀꯌꯥꯝ ꯂꯥꯞꯀꯦ? ꯋꯥꯔꯁꯨ ꯋꯥꯅ ꯈꯣꯡꯅ ꯆꯠꯁꯤꯕ ꯗꯗꯥ?" "ꯈꯣꯡꯅ ꯆꯠꯄ ꯌꯥꯔꯣꯏ꯫ ꯁꯤꯗꯗꯤ ꯒꯥꯔꯤ ꯉꯥꯛꯇ ꯇꯣꯡꯉꯒꯅꯤ ꯆꯠꯇꯣꯏꯁꯦ꯫ ꯌꯥꯝ ꯊꯥꯞꯄ ꯅꯠꯇꯦꯗ, ꯈꯔ ꯆꯠꯂꯒ ꯁꯨꯝ ꯂꯩꯔꯦ꯫" ꯂꯥꯏꯖꯗꯨ ꯄꯨꯟꯁꯤꯕꯒꯤ ꯄꯥꯎꯈꯨꯝ ꯄꯤꯗꯦ꯫ ꯃꯆꯤꯟꯗꯨꯅ ꯇꯜꯂꯤ ꯍꯥꯏꯕꯁꯨ ꯉꯝꯖꯗꯦ꯫ ꯇꯜꯂꯤ ꯍꯥꯏꯕꯒꯨꯝ ꯒꯥꯔꯤꯗꯨꯗ ꯇꯤꯉꯛ ꯇꯤꯉꯛ ꯌꯦꯡꯉꯤ꯫ "ꯀꯥꯈꯠꯂꯣ, ꯊꯦꯡꯉꯦ꯫ ꯒꯥꯔꯤ ꯇꯣꯡꯕ ꯌꯥꯗ꯭ꯔꯤꯗꯣ ꯇꯣꯡꯂ ꯇꯣꯡꯂꯒ ꯍꯩꯔꯛꯇꯣꯏꯅꯤ꯫" ꯂꯥꯏꯖꯥꯁꯨ ꯃꯆꯤꯟꯗꯨ ꯄꯣꯝꯊꯣꯛꯂꯒ ꯒꯥꯔꯤꯗꯨ ꯇꯞꯅ ꯀꯥꯈꯠꯂꯤ꯫ ꯄꯨꯟꯁꯤꯕꯁꯨ ꯒꯥꯔꯤꯗꯨ ꯊꯧꯕ ꯍꯧꯏ꯫ ꯑꯁꯨꯝꯅ ꯑꯅꯤꯗꯨ ꯁ꯭ꯇꯥꯔ ꯃꯣꯜ ꯁꯣꯄꯤꯡꯗ ꯂꯥꯛꯂꯦ꯫ ꯂꯥꯏꯖꯥꯗꯨ ꯃꯃꯤꯠꯇꯨ ꯎꯏꯁꯤꯜꯂꯒ ꯇꯞꯂꯞ ꯍꯥꯏꯔꯛꯏ, "ꯈꯤꯇꯪ ꯆꯠꯄ ꯑꯣꯏꯔꯁꯨ ꯀꯣꯛ ꯉꯥꯎꯏ꯫ ꯍꯌꯦꯡꯈꯩꯗꯤ ꯌꯨꯝꯗ ꯑꯣꯏꯅ ꯂꯩꯍꯧꯒꯦ ꯗꯗꯥ꯫" "ꯌꯨꯝꯗ ꯅꯊꯟꯗ ꯂꯩꯍꯧꯕꯗꯣ ꯀꯤꯔꯣꯏꯗ꯭ꯔꯣ?" ꯂꯥꯏꯖꯥꯗꯨ ꯍꯟꯗꯛꯇꯤ ꯇꯨꯃꯤꯟꯅ ꯂꯩꯈ꯭ꯔꯦ꯫ ꯄꯨꯟꯁꯤꯕꯗꯨ ꯕ꯭ꯔꯦꯛꯇꯨ ꯈꯪꯐꯥ ꯐꯥꯔꯒ, "ꯌꯧꯔꯦ, ꯅꯃꯤꯠꯇꯨ ꯄꯥꯡꯊꯣꯛꯎ꯫" ꯂꯥꯏꯖꯥꯁꯨ ꯃꯃꯤꯠꯇꯨ ꯁꯠ ꯄꯥꯡꯊꯣꯛꯏ, ꯑꯗꯨꯒ ꯒꯥꯔꯤꯗꯒꯤ ꯀꯨꯝꯊꯔꯛꯇꯨꯅ ꯑꯀꯣꯏꯕꯗ ꯂꯩꯔꯤꯕ ꯕꯤꯜꯗꯤꯡ ꯃꯌꯥꯝꯗꯨ ꯀꯣꯏꯂꯩ ꯂꯩꯗꯨꯅ ꯌꯦꯡꯉꯤ꯫ ꯄꯨꯟꯁꯤꯕꯁꯨ ꯂꯥꯏꯖꯥꯒꯤ ꯃꯅꯥꯛꯇ ꯄ꯭ꯔꯞ ꯄ꯭ꯔꯞ ꯆꯪꯁꯤꯜꯂꯛꯇꯨꯅ, "ꯂꯥꯛꯑꯣ, ꯆꯪꯉꯁꯤ꯫" ꯑꯁꯤ ꯍꯥꯏꯔꯒ ꯄꯨꯟꯁꯤꯕꯗꯨ ꯄ꯭ꯔꯞ ꯄ꯭ꯔꯞ ꯆꯠꯈꯤ꯫ ꯂꯥꯏꯖꯥꯁꯨ ꯈꯣꯡꯊꯥꯡꯗꯨ ꯀꯜꯂꯞ ꯊꯥꯡꯂꯗꯨꯅ ꯄꯨꯟꯁꯤꯕꯒꯤ ꯅꯥꯀꯟꯗ ꯆꯠꯂꯤ꯫ ꯃꯣꯜ ꯃꯅꯨꯡꯗꯨ ꯍꯦꯛ ꯆꯪꯕꯒ ꯂꯥꯏꯖꯥꯗꯤ ꯃꯃꯤꯠꯇꯨ ꯉꯥꯎꯕ ꯍꯧꯔꯛꯏ꯫ ꯃꯥꯒꯤ ꯃꯇꯧꯗꯨ ꯑꯀꯣꯏꯕꯗꯨ ꯀꯣꯏꯌꯦꯡ ꯌꯦꯡꯅ ꯌꯦꯡꯅ ꯆꯪꯂꯛꯏ꯫ ꯄꯨꯟꯁꯤꯕ ꯆꯪꯂꯛꯄ ꯎꯕꯗꯨꯗ ꯃꯦꯂꯩꯗꯨ ꯇꯐꯤꯡ ꯇꯐꯤꯡ ꯆꯦꯟꯁꯤꯜꯂꯛꯇꯨꯅ ꯅꯣꯛꯃꯤ ꯅꯣꯛꯃꯤ, "ꯒꯨꯗ ꯃꯣꯔꯅꯤꯡ, ꯁꯥꯔ꯫" ꯂꯥꯏꯖꯥꯗꯨ ꯃꯦꯂꯩꯗ ꯈꯪꯌꯦꯡ ꯌꯦꯡꯂꯛꯏ꯫ ꯃꯦꯂꯩꯁꯨ ꯂꯥꯏꯖꯥꯗ ꯉꯛꯅ ꯌꯦꯡꯂꯛꯏ꯫ ꯂꯥꯏꯖꯥꯁꯨ ꯄꯨꯟꯁꯤꯕꯒꯤ ꯃꯈꯨꯠꯇꯨꯗ ꯈꯪꯀꯣꯟ ꯀꯣꯟꯁꯤꯜꯂꯒ ꯇꯞ ꯅꯞꯁꯤꯜꯂꯤ꯫ ꯄꯨꯟꯁꯤꯕꯁꯨ ꯅꯣꯛꯃꯤ ꯅꯣꯛꯃꯤ, "ꯃꯣꯔꯅꯤꯡ꯫ ꯃꯦꯂꯩ, ꯁꯥꯔ ꯇꯣꯝꯊꯤꯟ ꯂꯥꯛꯈ꯭ꯔꯕ?" ꯄꯨꯟꯁꯤꯕꯅ ꯃꯦꯂꯩ ꯍꯥꯏꯔꯛꯄꯗꯨꯗ ꯂꯥꯏꯖꯥꯗꯨ ꯃꯃꯤꯠꯇꯨ ꯐꯩꯔꯞ ꯄꯨꯟꯁꯤꯕꯗ ꯌꯦꯡꯂꯛꯏ꯫ ꯃꯦꯂꯩꯁꯨ ꯒ꯭ꯌꯥꯟ ꯈꯪꯇꯥ ꯇꯥꯏ, ꯃꯁꯥꯗꯨ ꯏꯊꯛ ꯊꯛꯀꯠꯅ, "ꯍꯣꯏ ꯁꯥꯔ, ꯂꯥꯛꯈ꯭ꯔꯦ꯫ ꯁ꯭ꯄꯦꯁꯦꯜ ꯔꯨꯝꯗ ꯁꯥꯔꯕꯨ ꯉꯥꯏꯗꯨꯅ ꯂꯩꯍꯧꯏ꯫" "ꯑꯣꯀꯦ, ꯑꯗꯨꯗꯤ ꯆꯪꯂꯨꯈꯤꯒꯦ꯫" ꯑꯁꯤ ꯍꯥꯏꯔꯒ ꯄꯨꯟꯁꯤꯕꯗꯨ ꯂꯥꯏꯖꯥꯗ ꯑꯃꯨꯛ ꯑꯣꯟꯁꯤꯜꯂꯒ, "ꯂꯥꯏꯖꯥ, ꯆꯪꯂꯁꯤ ꯂꯥꯛꯑꯣ꯫" ꯂꯥꯏꯖꯥꯁꯨ ꯃꯦꯂꯩꯗ ꯃꯃꯤꯠꯇꯨ ꯈꯥꯅ ꯌꯦꯡꯅ ꯌꯦꯡꯅ ꯄꯨꯟꯁꯤꯕꯒꯤ ꯃꯈꯨꯠꯇꯨꯗ ꯀꯣꯜꯂꯒ ꯆꯠꯂꯤ꯫ ꯃꯦꯂꯩꯁꯨ ꯆꯤꯡꯅꯅ, "ꯁꯥꯔ, ꯑꯃꯨꯛꯇ ꯉꯥꯏꯕꯤꯈꯣ꯫" ꯄꯨꯟꯁꯤꯕꯁꯨ ꯆꯞ ꯂꯦꯞꯄꯤ, ꯑꯗꯨꯒ ꯃꯃꯥꯏꯗꯨ ꯂꯩꯊꯣꯔꯛꯏ꯫ ꯂꯥꯏꯖꯥꯁꯨ ꯂꯩꯊꯣꯔꯛꯏ꯫ ꯃꯦꯂꯩꯗꯨ ꯂꯥꯏꯖꯥꯗ ꯌꯦꯡꯂꯒ, "ꯁꯥꯔ, ꯅꯨꯄꯤꯁꯤꯕꯨ ꯁꯥꯔꯒꯤ?" "ꯑꯁ, ꯄꯨꯡꯀꯥꯎ ꯀꯥꯎꯏ꯫ ꯍꯣꯏ, ꯅꯣꯏ ꯃꯦꯗꯥꯝꯅꯤ꯫ ꯁꯥꯔ ꯇꯣꯝꯊꯤꯜ ꯍꯥꯟꯅ ꯎꯅꯔꯨꯈꯤꯒꯦ, ꯑꯗꯨꯒ ꯅꯣꯏ ꯁꯛ ꯈꯪꯅꯔꯣ, ꯆꯪꯂꯨꯈꯤꯒꯦ꯫" "ꯍꯣꯏ, ꯁꯥꯔ꯫" ꯑꯁꯤ ꯍꯥꯏꯔꯒ ꯄꯨꯟꯁꯤꯕꯗꯨ ꯂꯥꯏꯖꯥꯕꯨ ꯆꯤꯡꯗꯨꯅ ꯄꯨꯏ꯫ ꯂꯥꯏꯖꯥꯗꯨ ꯄꯨꯟꯁꯤꯕꯗ ꯌꯦꯡꯂꯒ, "ꯃꯥꯏ ꯃꯦꯂꯩꯁꯤꯗ ꯑꯩꯁꯦ ꯃꯥꯒꯤ ꯂꯣꯏꯅꯕꯤꯅꯤ ꯍꯥꯏꯗꯦꯕ, ꯃꯦꯗꯥꯝ ꯀꯥꯏꯅ꯫" ꯁ꯭ꯄꯦꯁꯦꯜ ꯔꯨꯝꯗꯨꯒꯤ ꯊꯣꯡꯖꯤꯟꯗꯨ ꯌꯧꯕꯒ ꯄꯨꯟꯁꯤꯕꯗꯨ ꯂꯥꯏꯖꯥꯒꯤ ꯃꯈꯨꯠꯇꯨ ꯂꯧꯊꯣꯛꯂꯒ, "ꯂꯥꯏꯖꯥ, ꯅꯪ ꯁꯤꯗ ꯉꯥꯛ ꯂꯩꯔꯝꯃꯣ, ꯑꯩ ꯃꯤ ꯑꯝꯇ ꯎꯅꯔꯨꯈꯤꯒꯦ, ꯀꯨꯏꯔꯣꯏ꯫" ꯂꯥꯏꯖꯥꯗꯨ ꯄꯨꯟꯁꯤꯕꯗ ꯇꯤꯉꯛ ꯇꯤꯉꯛ ꯌꯦꯡꯂꯒ ꯃꯀꯣꯛꯇꯨ ꯍꯥꯏꯔꯒ, "ꯑꯩ ꯏꯊꯟꯇ ꯀꯃꯥꯏ ꯂꯩꯍꯧꯗꯣꯏꯕ? ꯇꯜꯂꯦ꯫" "ꯀꯨꯏꯔꯣꯏꯌꯦ, ꯉꯥꯛꯇꯪꯅꯦ ꯍꯥꯏꯕ꯫ ꯑꯁꯤ ꯔꯨꯝꯁꯤꯗ ꯀꯅꯥꯝꯇ ꯆꯪꯂꯣꯏꯌꯦ꯫" ꯑꯗꯨꯏꯁꯨ ꯑꯩ ꯂꯥꯛꯀꯅꯤ꯫" "ꯅꯪ ꯌꯥꯎꯕ ꯌꯥꯔꯗꯤ ꯉꯁꯥꯏꯅ ꯄꯨꯁꯤꯜꯂꯒ ꯆꯪꯂꯅꯤ꯫ ꯅꯪ ꯌꯥꯎꯕ ꯌꯥꯗꯕꯒꯤꯅꯤ꯫ ꯉꯥꯛ ꯂꯩꯔꯝꯃꯨ꯫" ꯈꯣꯟ ꯈꯖꯤꯛ ꯀꯟꯅ ꯍꯥꯏꯔꯝꯂꯒ ꯄꯨꯟꯁꯤꯕꯗꯨ ꯂꯥꯏꯖꯒꯤ ꯃꯈꯨꯠꯇꯨ ꯊꯥꯗꯣꯛꯂꯝꯂꯒ ꯔꯨꯝꯗꯨꯗ ꯆꯪꯈꯤ꯫ ꯂꯥꯏꯖꯁꯨ ꯎꯄꯥꯏ ꯂꯩꯇ ꯃꯇꯣꯝꯇ ꯃꯄꯥꯟꯗꯨꯗ ꯂꯦꯞꯂꯒ ꯂꯩꯍꯧꯏ꯫ ꯑꯗꯨꯛ ꯆꯥꯎꯕ ꯀꯥꯗꯨꯗ ꯃꯊꯟꯇ ꯇꯔꯛ ꯇꯔꯛ ꯂꯩꯕꯗꯨꯗ ꯀꯥꯗꯨꯒꯤ ꯑꯀꯣꯏꯕꯗꯨ ꯌꯦꯡꯂꯒ ꯀꯤꯕꯁꯨ ꯐꯥꯎꯏ꯫ ꯆꯪꯂꯝꯗꯥꯏꯗ ꯄꯨꯟꯁꯤꯕꯅ ꯈꯣꯟ ꯈꯖꯤꯛ ꯀꯟꯅ ꯍꯥꯏꯔꯝꯕꯗꯨꯗ ꯃꯕꯨꯛꯅꯤꯡ ꯈꯪꯅꯨꯡ ꯅꯨꯡꯁꯤꯔꯛꯄꯒꯤ ꯃꯄꯤ ꯏꯔꯥ ꯆꯦꯜꯂꯗꯨꯅ ꯊꯣꯡꯖꯤꯟꯗ ꯂꯩꯔꯝꯕꯗꯨ ꯇꯞꯅ ꯊꯣꯔꯛꯏ꯫ ꯑꯗꯨꯒ ꯁꯣꯐꯥꯗꯨꯗ ꯐꯝꯂꯒ ꯇꯨꯃꯤꯟꯅ ꯁꯨꯞꯆꯤꯜꯂꯒ ꯐꯝꯂꯒ ꯂꯩꯔꯤꯉꯩ ꯃꯦꯂꯩꯗꯨ ꯀꯣꯐꯤ ꯀꯞ ꯑꯅꯤ ꯄꯨꯔꯒ ꯄ꯭ꯔꯞ ꯄ꯭ꯔꯞ ꯆꯪꯁꯤꯜꯂꯛꯏ꯫ ꯂꯥꯏꯖꯁꯨ ꯃꯦꯂꯩꯗ ꯌꯦꯡꯉꯤ, ꯃꯦꯂꯩꯁꯨ ꯂꯥꯏꯖꯗ ꯃꯃꯤꯠꯇꯨ ꯐꯩꯅ ꯌꯦꯡꯂꯝꯂꯒ ꯄꯨꯟꯁꯤꯕ ꯍꯣꯏꯅ ꯂꯩꯔꯤꯕ ꯔꯨꯝꯗꯨꯗ ꯆꯪꯁꯤꯟꯈ꯭ꯔꯦ꯫ ꯃꯦꯂꯩꯅ ꯆꯪꯁꯤꯟꯈꯤꯕꯗꯨ ꯎꯕꯗ ꯂꯥꯏꯖꯗꯨ ꯐꯝꯂꯝꯕꯗꯨ ꯐꯨꯛ ꯍꯧꯒꯠꯂꯒ ꯏꯁꯧ ꯇꯧꯈꯠꯂꯛꯏ꯫ "ꯑꯩꯅ ꯆꯪꯂꯛꯄ ꯌꯥꯔꯣꯏ ꯍꯥꯏꯕ, ꯑꯗꯨꯒ ꯃꯥꯏ ꯃꯦꯂꯩꯕꯨꯅ ꯆꯪꯍꯟꯕ꯫ ꯑꯗꯨꯅ ꯇꯥꯛꯄꯗꯤ ꯑꯩꯁꯦ ꯗꯗꯥꯒꯤꯅꯤ ꯍꯥꯏꯕꯅ ꯃꯇꯤꯛ ꯆꯥꯗꯦ ꯍꯥꯏꯗꯨꯅ ꯏꯟꯊꯣꯛꯂꯒ ꯊꯅꯝꯕ ꯅꯠꯇ꯭ꯔꯣ? ꯑꯁꯤꯗ ꯑꯩꯅ ꯅꯨꯡꯉꯥꯏꯇ꯭ꯔꯤꯁꯦ ꯀꯔꯤꯒꯤꯅꯣ? ꯑꯩꯅ ꯑꯁꯨꯛ ꯌꯥꯝꯅ ꯋꯥꯈꯜ ꯅꯨꯡꯉꯥꯏꯇ꯭ꯔꯕ, ꯁꯥꯎꯅꯤꯡꯕ ꯄꯣꯛꯂꯤꯁꯤꯅ ꯀꯔꯤꯒꯤꯅꯣꯕ? ꯃꯥꯅꯤ, ꯑꯩꯅ ꯗꯗꯥꯕꯨ ꯅꯨꯡꯁꯤꯕꯒꯤꯅꯤ ꯑꯩꯅ ꯑꯁꯨꯛ ꯌꯥꯝꯅ ꯁꯥꯎꯔꯤꯁꯦ꯫ ꯑꯩꯗꯤ ꯇꯤꯡꯈꯪ ꯃꯔꯛꯇ ꯁꯥꯠꯄꯤ ꯂꯩꯔꯥꯡꯅꯤ, ꯒꯝꯂꯥꯗ ꯁꯥꯠꯄꯤ ꯂꯩꯔꯥꯡ ꯅꯠꯇꯦ꯫ ꯑꯩ ꯋꯥꯈꯜ ꯍꯦꯟꯅ ꯈꯟꯖꯤꯟꯕ ꯌꯥꯗꯦ꯫ ꯑꯩꯒꯤ ꯊꯃꯣꯏꯁꯦ ꯏꯁꯥꯅ ꯐꯥꯊꯖꯒꯗꯕꯅꯤ꯫" ꯑꯁꯤ ꯍꯥꯏꯔꯒ ꯂꯥꯏꯖꯗꯨ ꯁꯣꯐꯥꯗꯨꯗ ꯈꯪꯐꯝ ꯐꯝꯊꯔꯒ ꯃꯃꯥꯏꯗꯨ ꯅꯣꯟꯊꯔꯒ ꯍꯤꯛ ꯍꯤꯛ ꯀꯞꯄꯤ꯫ ꯑꯁꯣꯝꯗꯁꯨ ꯄꯨꯟꯁꯤꯕꯒ ꯇꯣꯝꯊꯤꯜꯒꯁꯨ ꯋꯥꯔꯤ ꯁꯥꯟꯅꯔꯤ꯫ ꯇꯣꯝꯊꯤꯜꯅ, "ꯄꯨꯟꯁꯤꯕ, ꯅꯨꯃꯤꯠꯇꯣ ꯑꯩꯁꯨ ꯂꯥꯛꯇꯦ꯫ ꯑꯉꯥꯡꯗꯨ ꯅꯣꯏꯒꯤ ꯐꯦꯃꯤꯂꯤꯒꯤ ꯃꯤꯅꯤ ꯍꯥꯏꯗꯥꯏꯅꯦ?" ꯄꯨꯟꯁꯤꯕꯁꯨ ꯇꯣꯝꯊꯤꯜꯒꯤ ꯃꯃꯥꯡꯗ ꯏꯀꯥꯏꯅ, "ꯃꯥꯅꯦ꯫ ꯑꯩꯁꯨ ꯀꯌꯥ ꯊꯥꯖꯕꯗꯤ ꯑꯣꯏꯗꯦ꯫ ꯑꯗꯨꯕꯨ ꯇꯥꯟꯖꯥꯗꯨꯗ ꯃꯤ ꯑꯝꯇ ꯊꯤꯕ ꯐꯪꯈꯤꯗꯕꯒꯤ ꯊꯥꯈꯤꯕꯅꯤ꯫ ꯅꯪ ꯁꯥꯎꯒꯅꯨ꯫ ꯇꯣꯝꯊꯤꯜ, ꯄꯩꯁꯥꯗꯣ ꯑꯩ ꯍꯌꯦꯡ ꯑꯦꯀꯥꯎꯟꯗ ꯍꯥꯞꯆꯤꯜꯂꯛꯑꯒꯦ꯫" "ꯁꯥꯎꯗꯦꯗ꯫ ꯏꯃꯨꯡ ꯃꯅꯨꯡꯅꯤ ꯍꯥꯏꯔꯒ ꯑꯗꯨꯝꯅ ꯇꯧꯔꯝꯒꯅꯤ ꯍꯥꯏꯕꯗꯤ ꯑꯩꯁꯨ ꯊꯥꯖꯔꯨꯗꯕ꯫" "ꯏꯃꯨꯡ ꯃꯅꯨꯡ ꯑꯣꯏꯔꯁꯨ ꯃꯣꯏꯗꯤ ꯑꯩꯒꯤ ꯌꯦꯛꯅꯕ ꯑꯣꯏꯔꯝꯃꯤ꯫" "ꯏꯃꯨꯡ ꯃꯅꯨꯡꯒꯤ ꯃꯤꯅ ꯍꯦꯟꯕꯅꯤ ꯌꯦꯡꯁꯤꯟꯕꯁꯦ꯫ ꯅꯪ ꯀꯩꯝꯇ ꯈꯜꯂꯨꯔꯅꯨ, ꯄꯩꯁꯥꯗꯨꯁꯨ ꯍꯥꯞꯄꯨꯔꯅꯨ, ꯌꯥꯝꯕꯁꯨ ꯅꯠꯇꯦ꯫" "ꯁꯥꯔ, ꯑꯩ ꯑꯝꯇ ꯆꯪꯖꯔꯛꯀꯦ꯫" ꯅꯨꯄꯥ ꯑꯅꯤꯗꯨ ꯁꯥꯟꯅꯔꯝꯕ ꯋꯥꯔꯤꯗꯨ ꯆꯞ ꯆꯞ ꯂꯦꯞꯄꯤ꯫ ꯄꯨꯟꯁꯤꯕꯗꯨ ꯃꯦꯂꯩꯗ ꯌꯦꯡꯂꯛꯏ꯫ "ꯆꯪꯂꯛꯑꯣ꯫" ꯃꯦꯂꯩꯁꯨ ꯆꯪꯁꯤꯜꯂꯛꯇꯨꯅ, "ꯁꯥꯔ, ꯀꯣꯐꯤ ꯊꯛꯁꯦ꯫" "ꯅꯣꯏ ꯃꯦꯗꯥꯝꯗꯤ?" "ꯁꯥꯔ ꯃꯄꯥꯟꯗ ꯐꯝꯍꯧꯋꯦ꯫" ꯃꯦꯂꯩꯒꯤ ꯋꯥꯗꯨ ꯇꯥꯕꯗ ꯄꯨꯟꯁꯤꯕꯗꯨ ꯐꯨꯛ ꯍꯧꯒꯠꯂꯒ ꯌꯥꯝ ꯊꯨꯅ ꯔꯨꯝꯗꯨꯗꯒꯤ ꯊꯣꯛꯂꯛꯏ꯫ ꯂꯥꯏꯖꯗꯨ ꯁꯨꯠ ꯁꯨꯠ ꯀꯞꯄꯒ ꯂꯩꯔꯝꯕꯗꯨꯗ ꯄꯥꯈꯠꯅ ꯆꯦꯟꯁꯤꯜꯂꯛꯏ꯫ ꯂꯥꯏꯖꯥ, ꯀꯩꯗꯧꯔꯒꯦ? ꯂꯥꯏꯖꯗꯨ ꯃꯄꯤꯗꯨ ꯁꯠ ꯁꯠ ꯇꯩꯊꯣꯛꯂꯒ ꯈꯣꯟꯖꯦꯜꯗꯨ ꯁꯤꯔꯤ ꯁꯤꯔꯤ ꯈꯨꯝꯂꯛꯏ꯫ ꯀꯩꯁꯨꯝ ꯇꯧꯗꯦ꯫ ꯀꯞꯄꯤꯁꯦ ꯀꯩꯒꯤꯅꯣ ꯍꯥꯏꯕ? ꯈꯪꯗꯦ꯫ ꯄꯨꯟꯁꯤꯕꯗꯨ ꯂꯥꯏꯖꯒꯤ ꯃꯈꯨꯠꯇ ꯄꯥꯏꯔꯒ, ꯃꯅꯨꯡꯗ ꯆꯪꯉꯁꯤ ꯂꯥꯎ꯫ ꯂꯥꯏꯖꯁꯨ ꯈꯣꯏꯁꯥꯎꯅꯅ ꯈꯨꯝꯂꯛꯏ꯫ ꯆꯪꯂꯣꯏ, ꯃꯦꯂꯩꯒ ꯆꯥ ꯊꯛꯃꯤꯟꯅꯔꯨꯔꯣ, ꯑꯩ ꯒꯥꯔꯤ ꯃꯅꯨꯡꯗ ꯂꯩꯔꯨꯔꯒꯦ꯫ ꯑꯁꯤ ꯍꯥꯏꯔꯝꯂꯒ ꯂꯥꯏꯖꯗꯨ ꯐꯨꯛ ꯍꯧꯒꯠꯂꯒ ꯀꯥꯗꯨꯗꯒꯤ ꯆꯦꯟꯊꯣꯛꯈ꯭ꯔꯦ꯫ ꯄꯨꯟꯁꯤꯕꯁꯨ ꯁꯣꯔ ꯑꯃ ꯁꯥꯡꯅ ꯍꯣꯟꯗꯣꯛꯂꯒ ꯌꯥꯝ ꯊꯨꯅ ꯂꯥꯏꯖꯕꯨ ꯇꯥꯟꯅꯔꯛꯏ꯫ ꯂꯥꯏꯖꯁꯨ ꯄꯨꯟꯁꯤꯕ ꯇꯨꯡꯗ ꯇꯥꯟꯅꯔꯛꯄꯗꯨꯗ ꯆꯦꯟꯆꯠ ꯇꯧꯏ꯫ ꯃꯣꯜꯗꯨꯗꯒꯤ ꯊꯣꯔꯛꯇꯨꯅ ꯒꯥꯔꯤ ꯈꯥꯝꯂꯤꯕ ꯑꯗꯣꯝꯗ ꯆꯪꯁꯤꯜꯂꯒ ꯒꯥꯔꯤꯗꯨ ꯊꯣꯡ ꯍꯥꯡꯗꯣꯛꯅꯕ ꯍꯣꯠꯅꯩ꯫ ꯄꯨꯟꯁꯤꯕꯁꯨ ꯄ꯭ꯔꯞ ꯄ꯭ꯔꯞ ꯂꯥꯛꯇꯨꯅ ꯂꯥꯏꯖꯒꯤ ꯃꯈꯨꯠꯇꯨ ꯇꯥꯞ ꯐꯥꯔꯒ, ꯂꯥꯏꯖꯥ, ꯀꯩꯅꯣ ꯅꯪ ꯇꯧꯔꯤꯁꯦ? ꯂꯥꯛꯑꯣꯁꯦ, ꯃꯅꯨꯡꯗ ꯆꯪꯁꯦ꯫ ꯂꯥꯏꯖꯗꯨ ꯄꯨꯟꯁꯤꯕꯒꯤ ꯃꯈꯨꯠꯇꯨ ꯈꯪꯀꯟ ꯀꯟꯊꯣꯛꯂꯒ, ꯆꯪꯂꯣꯏ꯫ ꯅꯪꯒꯤꯅꯤ ꯍꯥꯏꯕꯗ ꯑꯩꯁꯦ ꯃꯌꯥꯝ ꯃꯃꯥꯡꯗ ꯄꯨꯊꯣꯛꯄꯗ ꯃꯇꯤꯛ ꯆꯥꯗꯦ ꯍꯥꯏꯗꯨꯅ ꯑꯩꯕꯨ ꯏꯟꯊꯣꯛꯇꯨꯅ ꯊꯅꯝꯂꯒ ꯅꯪꯒꯤ ꯃꯦꯂꯩꯗꯣ ꯀꯧꯁꯤꯟꯕ ꯅꯠꯇ꯭ꯔꯣ? ꯂꯥꯏꯖꯅ ꯀꯞꯉꯥꯡ ꯇꯧꯔꯒ ꯍꯥꯏꯔꯛꯂꯤꯕ ꯋꯥꯗꯨ ꯅꯥꯛ ꯌꯦꯠꯇ ꯃꯤ ꯇꯥꯔꯝꯒꯗ꯭ꯔꯥꯅ ꯃꯃꯥꯏꯗꯨ ꯁꯠ ꯁꯠ ꯂꯩꯊꯣꯛꯂꯒ ꯌꯦꯡꯂꯒ, ꯂꯥꯏꯖꯥ, ꯌꯥꯔꯦ, ꯇꯣꯛꯑꯣ꯫ ꯂꯥꯏꯖꯁꯨ ꯍꯟꯗꯦ, ꯃꯈꯥ ꯇꯥꯔꯛꯏ꯫ ꯐꯔꯦ, ꯑꯩ ꯀꯩꯁꯨ ꯁꯥꯎꯗꯦ꯫ ꯑꯩꯒ ꯗꯗꯥꯒꯁꯨ ꯃꯔꯤ ꯑꯝꯇ ꯂꯩꯅꯗꯦ꯫ ꯗꯗꯥꯅ ꯑꯄꯥꯝꯕ ꯇꯧꯕꯤꯌꯨ, ꯑꯩ ꯑꯌꯦꯠꯄꯁꯨ ꯄꯤꯗꯦ꯫ ꯑꯗꯨꯒ ꯆꯤꯟꯕꯥꯟꯗ ꯈꯣꯏꯍꯤ ꯇꯩꯕꯗꯨꯗꯤ ꯇꯧꯕꯤꯒꯅꯨ꯫ ꯅꯨꯡꯁꯤꯕ ꯁꯥꯒꯅꯨ꯫ ꯑꯩꯉꯣꯟꯗ ꯅꯨꯡꯁꯤꯕ ꯁꯥꯔꯤꯕ ꯀꯩꯒꯤꯅꯣ? ꯅꯨꯡꯁꯤꯕ ꯁꯥꯕꯒꯤ ꯀꯥꯟꯅꯕ ꯂꯩꯔꯣꯏꯌꯦ꯫ ꯂꯥꯏꯖꯒꯤ ꯋꯥꯗꯨ ꯇꯥꯕꯗ ꯄꯨꯟꯁꯤꯕꯗꯨ ꯄꯤꯁꯨꯝ ꯑꯅꯤꯗꯨ ꯁꯨꯛꯆꯤꯜꯂꯒ ꯃꯨꯟꯅ ꯌꯦꯡꯉꯤ꯫ ꯂꯥꯏꯖꯁꯨ ꯃꯄꯤꯗꯨ ꯁꯠ ꯁꯠ ꯇꯩꯊꯣꯛꯂꯒ, ꯑꯩ ꯁꯤꯗ ꯂꯩꯕ ꯇꯜꯂꯦ, ꯌꯨꯝꯗ ꯑꯣꯏꯅ ꯂꯩꯔꯨꯔꯒꯦ꯫ ꯍꯧꯖꯤꯛ ꯑꯩꯕꯨ ꯌꯨꯝꯗ ꯊꯤꯟꯕꯤꯔꯣ꯫ ꯑꯩꯗꯤ ꯄꯥꯊꯤ ꯀꯣꯝꯊꯤ ꯃꯔꯛꯇ ꯁꯥꯠꯄ ꯂꯩꯔꯥꯡꯅꯤ, ꯑꯋꯥꯡꯕ ꯊꯥꯛꯀꯤ ꯃꯟꯗꯤꯔꯗ ꯀꯠꯄ ꯑꯣꯏꯊꯣꯛꯇꯕꯅꯤ꯫ ꯂꯥꯏꯖꯒꯤ ꯋꯥꯗꯨ ꯇꯥꯕ ꯉꯝꯂꯛꯇ꯭ꯔ ꯃꯥꯜꯂꯦ꯫ ꯄꯨꯟꯁꯤꯕꯗꯨ ꯒꯥꯔꯤꯒꯤ ꯊꯣꯡꯗꯨ ꯁꯠ ꯍꯥꯡꯗꯣꯛꯂꯒ ꯂꯥꯏꯖꯕꯨ ꯐꯠ ꯊꯥꯡꯒꯠꯂꯒ ꯐꯝꯍꯜꯂꯤ꯫ ꯑꯗꯨꯒ ꯊꯣꯡꯗꯨ ꯃꯈꯣꯜ ꯍꯧꯅ ꯊꯤꯡꯖꯤꯜꯂꯝꯂꯒ ꯀꯣꯏꯅ ꯂꯥꯛꯇꯨꯅ ꯃꯥꯁꯨ ꯀꯥꯈꯠꯂꯛꯇꯨꯅ ꯋꯥ ꯑꯝꯇ ꯉꯥꯡꯗꯅ ꯒꯥꯔꯤꯗꯨ ꯀꯟꯅ ꯊꯧꯗꯨꯅ ꯂꯥꯛꯏ꯫ ꯂꯥꯏꯖꯁꯨ ꯏꯉꯛ ꯉꯛꯅ ꯄꯨꯟꯁꯤꯕꯗ ꯇꯤꯉꯛ ꯇꯤꯉꯛ ꯌꯦꯡꯉꯤ꯫ ꯉꯥꯏꯍꯥꯛꯇꯪꯗꯨꯗ ꯃꯥꯒꯤ ꯗꯗꯥꯅ ꯋꯥ ꯉꯥꯡꯗ ꯃꯥꯏꯊꯣꯡꯗꯨ ꯁꯥꯎꯔꯞꯅ ꯇꯧꯔꯤꯕ ꯃꯑꯣꯡꯗꯨ ꯎꯕꯗ ꯀꯤꯕꯁꯨ ꯐꯥꯎꯏ꯫ ꯄꯨꯟꯁꯤꯕꯁꯨ ꯍꯣꯇꯦꯜ ꯃꯃꯥꯡꯗꯨꯗ ꯒꯥꯔꯤꯗꯨ ꯈꯥꯝꯃꯤ꯫ ꯍꯣꯏꯅꯤ ꯃꯥꯏꯅꯤ ꯍꯥꯏꯗꯦ, ꯒꯥꯔꯤꯗꯒꯤ ꯁꯠ ꯀꯨꯝꯊꯔꯛꯇꯨꯅ ꯌꯥꯝ ꯊꯨꯅ ꯂꯥꯛꯂꯒ ꯂꯥꯏꯖꯒꯤ ꯒꯥꯔꯤꯒꯤ ꯊꯣꯡꯗꯨ ꯍꯥꯡꯗꯣꯛꯂꯒ ꯐꯩꯕꯝꯅꯅ ꯄꯝꯂꯒ ꯆꯪꯂꯛꯏ꯫ ꯁ꯭ꯇꯦꯌꯔꯗꯨꯁꯨ ꯌꯥꯝ ꯊꯨꯅ ꯀꯥꯈꯠꯂꯤ꯫ ꯁꯦꯀꯦꯟ ꯐ꯭ꯂꯣꯔꯗ ꯂꯩꯔꯤꯕ ꯃꯥꯒꯤ ꯔꯨꯝꯗꯨꯗ ꯆꯪꯂꯛꯇꯨꯅ ꯂꯥꯏꯖꯗꯨ ꯐꯃꯨꯡꯗꯨꯗ ꯐꯠ ꯊꯝꯃꯤ꯫ ꯂꯥꯏꯖꯁꯨ ꯄꯥꯈꯠꯅ ꯐꯨꯛ ꯍꯧꯒꯠꯂꯛꯏ꯫ ꯄꯨꯟꯁꯤꯕꯁꯨ ꯂꯥꯏꯖꯒꯤ ꯂꯦꯡꯖꯨꯝ ꯑꯅꯤꯗꯨ ꯄꯥꯏꯔꯒ ꯐꯃꯨꯡꯗ ꯅꯝꯁꯤꯜꯂꯤ, ꯑꯗꯨꯒ ꯂꯥꯏꯖꯒ ꯃꯃꯥꯏ ꯅꯛꯅ ꯆꯪꯁꯤꯜꯂꯛꯏ꯫ ꯁꯥꯎꯅꯤꯡꯕꯒ ꯁ꯭ꯇꯦꯌꯔꯗꯨ ꯀꯥꯔꯛꯄꯒ ꯁꯣꯔꯗꯨꯁꯨ ꯊꯕꯦꯛ ꯊꯕꯦꯛ ꯍꯣꯜꯂꯗꯨꯅ ꯉꯪꯂꯒ ꯍꯥꯏꯔꯛꯏ, "ꯅꯪꯒꯤꯁꯦ ꯑꯩꯕꯨ ꯅꯨꯡꯁꯤꯔꯤꯔꯣ?" ꯂꯥꯏꯖꯁꯨ ꯃꯃꯤꯠꯇꯨ ꯎꯏꯁꯤꯜꯂꯒ ꯁꯠ ꯈꯨꯝꯂꯛꯏ, "ꯈꯪꯗꯦ꯫" ꯄꯨꯟꯁꯤꯕꯁꯨ ꯃꯃꯥꯏꯗꯨ ꯍꯦꯟꯅ ꯅꯛꯁꯤꯜꯂꯤ꯫ ꯂꯥꯏꯖꯒꯤ ꯅꯥꯀꯣꯡ ꯃꯌꯥꯗꯨꯗ ꯇꯞꯂꯞ ꯍꯥꯏꯔꯛꯏ, "ꯈꯪꯗꯕ ꯌꯥꯔꯣꯏ꯫" "ꯅꯨꯡꯁꯤꯗꯦ꯫" "ꯅꯨꯡꯁꯤꯗ꯭ꯔꯒ ꯀꯔꯤꯒꯤ ꯑꯗꯨꯛ ꯈꯝꯕꯜꯂꯤꯕ?" ꯂꯥꯏꯖꯗꯨ ꯃꯃꯤꯠꯇꯨ ꯈꯪꯄꯥꯡ ꯄꯥꯡꯊꯣꯔꯛꯏ꯫ ꯇꯧꯐꯝ ꯈꯪꯗ ꯃꯃꯤꯠꯇꯨ ꯇ꯭ꯔ ꯇ꯭ꯔ ꯈꯞꯂꯒ ꯃꯆꯤꯟꯗꯨ ꯄꯣꯝꯂꯞ ꯍꯥꯏꯔꯛꯏ, "ꯈꯝꯕꯜꯗꯦ꯫" "ꯈꯝꯕꯜꯂꯦ, ꯌꯥꯝ ꯈꯝꯕꯜꯂꯦ꯫ ꯅꯪꯅ ꯅꯨꯡꯁꯤꯗ꯭ꯔꯁꯨ ꯑꯩꯗꯤ ꯅꯪꯕꯨ ꯅꯨꯡꯁꯤ꯫ ꯅꯪꯗꯤ ꯑꯩꯒꯤ ꯊꯋꯥꯏ ꯑꯣꯏꯅ ꯑꯗꯨꯃꯛ ꯂꯦꯡꯗꯅ ꯑꯩꯒꯤ ꯏꯅꯥꯛꯇ ꯂꯩꯒꯗꯕꯅꯤ꯫ ꯂꯝ ꯍꯦꯟꯒꯅꯨ, ꯑꯩꯕꯨ ꯁꯥꯎꯍꯟꯒꯅꯨ꯫" ꯑꯁꯤ ꯍꯥꯏꯔꯒ ꯄꯨꯟꯁꯤꯕꯗꯨ ꯂꯥꯏꯖꯕꯨ ꯊꯥꯗꯣꯛꯂꯝꯂꯒ ꯐꯨꯛ ꯍꯧꯒꯠꯂꯒ ꯆꯠꯄ ꯍꯧꯏ꯫ ꯂꯥꯏꯖꯁꯨ ꯐꯨꯛ ꯍꯧꯒꯠꯂꯤ꯫ ꯄꯤꯔꯥꯡꯇꯅ ꯌꯣꯝꯂꯕ ꯃꯃꯤꯠ ꯑꯅꯤꯗꯨꯅ ꯄꯨꯟꯁꯤꯕꯗ ꯅꯨꯡꯁꯤꯅ ꯌꯦꯡꯂꯒ ꯇꯞꯂꯞꯅ ꯍꯥꯏꯔꯛꯏ, "ꯗꯗꯥ, ꯑꯩꯁꯨ ꯅꯪꯕꯨ ꯅꯨꯡꯁꯤꯌꯦ꯫"